ꯇꯥꯏꯕꯪ ꯐꯝꯄꯥꯛꯇ ꯆꯦꯟꯅ ꯆꯣꯡꯅ ꯁꯥꯟꯅꯔꯤ꯫ ꯉꯁꯤ ꯇꯥꯏꯕꯪ ꯐꯝꯄꯥꯛꯇ ꯆꯦꯟꯅ ꯆꯣꯡꯅ ꯁꯥꯟꯅꯔꯤ꯫ ꯉꯁꯤ ꯃꯥꯂꯦꯝ ꯐꯝꯄꯥꯛꯇ ꯑꯋꯥ ꯅꯨꯡꯉꯥꯏ ꯇꯤꯟ ꯃꯅꯤꯄꯨꯔꯤ ꯊꯤꯌꯦꯇꯔꯒꯤ ꯇꯂꯥ ꯄꯥꯃꯦꯟ, ꯎꯖꯥꯎ, ꯋꯥꯡꯊꯣꯏ ꯆꯥꯎꯔꯕ ꯅꯣꯡꯒꯥꯈ꯭ꯔꯕ ꯍꯩꯁꯅꯥꯝ ꯀꯟꯍꯥꯏꯂꯥꯜꯒꯤ ꯄꯨꯟꯁꯤ ꯑꯃꯗꯤ ꯃꯍꯥꯛꯀꯤ ꯊꯕꯛ ꯍꯪꯒꯠꯅ ꯅꯤꯡꯁꯤꯡꯂꯛꯄ ꯃꯇꯝꯗ, ꯃꯍꯥꯛꯅ ꯇꯥꯏꯕꯪ ꯈꯣꯡꯗꯥꯔꯛꯄ ꯃꯇꯝꯗꯨꯕꯨ ꯀꯝꯗꯧꯕꯅꯣ ꯍꯥꯏꯕꯁꯤ ꯇꯨꯡꯗ ꯂꯥꯛꯂꯤꯕ ꯃꯤꯔꯣꯜ ꯑꯩꯈꯣꯏꯅ ꯍꯪꯒꯠꯅ ꯌꯦꯡꯅꯤꯡꯕ ꯍꯥꯏꯕꯁꯤ ꯃꯤꯑꯣꯏꯕꯒꯤ ꯍꯧꯅꯁꯥꯅꯤ꯫ ꯆꯥꯎꯔꯥꯛꯅ ꯉꯁꯤꯗꯒꯤ ꯆꯍꯤ 65, 70ꯔꯣꯝꯒꯤ ꯃꯃꯥꯡꯗ ꯃꯤꯔꯦꯞ ꯐꯥꯈꯤꯕ ꯂꯝꯗꯝꯁꯤꯒꯤ ꯃꯤꯔꯣꯜ ꯑꯗꯨꯒꯤ ꯃꯔꯛꯇ ꯍꯩꯁꯅꯥꯝ ꯀꯟꯍꯥꯏꯂꯥꯜꯁꯨ ꯑꯃꯅꯤ꯫ ꯉꯁꯤꯗꯤ ꯃꯥꯂꯦꯝꯒꯤ ꯊꯤꯌꯦꯇꯔꯒꯤ ꯋꯥꯡꯊꯣꯏ ꯆꯥꯎꯊꯣꯏꯕ ꯑꯁꯤꯅ ꯄꯨꯟꯁꯤ ꯆꯦꯡꯖꯦꯜ ꯂꯣꯏꯗꯨꯅ ꯂꯥꯏꯔꯝꯂꯦꯟꯗ ꯍꯟꯈ꯭ꯔꯕ ꯃꯇꯨꯡ ꯑꯁꯤꯗꯗꯤ ꯀꯌꯥꯗ ꯅꯤꯡꯉꯝꯂꯛꯇ꯭ꯔꯕ ꯃꯤꯔꯣꯜ ꯑꯁꯤꯗ ꯅꯠꯇꯅ ꯇꯨꯡꯗ ꯂꯥꯛꯄ ꯃꯤꯔꯣꯜ ꯀꯌꯥꯅꯁꯨ ꯊꯤꯕꯗꯤ ꯂꯦꯞꯇꯅ ꯊꯤꯔꯛꯈꯤꯒꯅꯤ꯫ ꯀꯟꯍꯥꯏꯂꯥꯜꯒꯤ ꯊꯤꯌꯦꯇꯔꯒꯤ ꯋꯥꯍꯪ ꯀꯌꯥ ꯍꯪꯂꯛꯈꯤꯒꯅꯤ꯫ ꯃꯍꯥꯛꯄꯨ ꯌꯥꯝꯅ ꯊꯤꯔꯛꯈꯤꯒꯅꯤ꯫ ꯑꯉꯥꯡ ꯑꯣꯏꯕꯅ ꯃꯥꯂꯦꯝꯒꯤ ꯑꯅꯤꯁꯨꯕ ꯂꯥꯟꯖꯥꯎ ꯑꯃꯗꯤ ꯕ꯭ꯔꯤꯇꯤꯁꯀꯤ ꯂꯣꯏꯂꯝ ꯂꯩꯉꯥꯛ ꯃꯌꯦꯛ ꯁꯦꯡꯅ ꯈꯪꯍꯧꯗ꯭ꯔꯕꯁꯨ, ꯃꯤꯔꯣꯜ ꯇꯥꯗ꯭ꯔꯤꯉꯩ ꯆꯩꯊꯦꯡ ꯀꯌꯥꯗꯤ ꯐꯪꯈꯤꯗꯕ ꯅꯠꯇꯦ꯫ ꯃꯇꯝꯗꯨꯒꯤ ꯂꯩꯉꯥꯛꯅ ꯈꯨꯠꯁꯦꯝꯒꯤ ꯆꯥꯛꯇꯥꯡꯕ ꯊꯣꯛꯍꯟꯗꯨꯅ ꯃꯄꯥꯟꯗ ꯆꯦꯡ ꯊꯥꯗꯣꯛꯄ ꯌꯥꯔꯣꯏ ꯍꯥꯏꯗꯨꯅ ꯀꯨꯝ 1939ꯒꯤ ꯗꯤꯁꯦꯝꯕꯔ 12ꯗ ꯃꯅꯤꯄꯨꯔꯒꯤ ꯃꯐꯝ ꯀꯌꯥꯗꯒꯤ ꯂꯥꯛꯄ ꯅꯨꯄꯤ ꯃꯌꯥꯝꯅ ꯍꯧꯈꯤꯕ ꯏꯍꯧ ꯉꯁꯤꯁꯨ ꯅꯨꯄꯤ ꯂꯥꯜ ꯍꯥꯏꯗꯨꯅ ꯈꯪꯅꯗꯨꯅ ꯑꯊꯣꯏꯕꯤ ꯏꯃꯥꯁꯤꯡꯕꯨ ꯅꯤꯡꯁꯤꯡꯅꯔꯤ, ꯃꯤꯌꯥꯝꯅ ꯏꯀꯥꯏ ꯈꯨꯝꯅꯕ ꯎꯠꯅꯔꯤ꯫ ꯃꯇꯝꯗꯨꯒꯤ ꯑꯁꯥꯝ ꯔꯥꯏꯐꯜꯁꯀꯤ ꯁꯤꯐꯥꯏ ꯑꯗꯨꯅ ꯃꯤꯆꯝ ꯏꯃꯥꯁꯤꯡ ꯑꯗꯨꯕꯨ ꯁꯪꯒꯤꯟꯅ ꯊꯤꯟꯗꯨꯅ ꯏꯉꯥꯡ ꯄꯥꯛꯇꯛꯅꯍꯟꯈꯤ꯫ ꯑꯗꯨꯕꯨ ꯍꯟꯕ ꯂꯩꯇ꯭ꯔꯕ ꯏꯃꯥꯁꯤꯡ ꯑꯗꯨꯒꯤ ꯊꯧꯅꯥꯅ ꯄꯨꯡ 24ꯒꯤ ꯃꯅꯨꯡꯗ ꯃꯄꯥꯟꯗ ꯆꯦꯡ ꯊꯥꯗꯣꯛꯄꯒꯤ ꯑꯣꯔꯗꯔ ꯑꯗꯨ ꯀꯛꯊꯠꯈꯤ꯫ ꯗꯤꯁꯦꯝꯕꯔ 12 ꯑꯗꯨꯒꯤ ꯃꯇꯨꯡ ꯏꯀꯨꯏ ꯀꯨꯏꯗꯅ ꯂꯝꯌꯥꯟꯕ ꯏꯔꯥꯕꯠ ꯀꯁꯥꯔꯗꯒꯤ ꯍꯜꯂꯛꯂꯕꯗ ꯃꯄꯥꯟꯗ ꯆꯦꯡ ꯊꯥꯗꯣꯛꯄ ꯊꯤꯡꯕꯒꯤ ꯏꯍꯧ ꯑꯗꯨꯒꯤ ꯂꯨꯆꯤꯡꯕ ꯑꯣꯏꯕꯤꯅꯕ ꯍꯥꯏꯖꯕꯗ ꯌꯥꯕꯤꯗꯨꯅ ꯏꯔꯥꯕꯠꯅ ꯅꯨꯄꯤꯁꯤꯡꯒꯤ ꯏꯍꯧ ꯑꯗꯨ ꯆꯥꯎꯅ ꯃꯇꯦꯡ ꯄꯥꯡꯈꯤ꯫ ꯗꯤꯁꯦꯝꯕꯔ 12ꯒꯤ ꯃꯇꯨꯡ ꯁꯨꯞꯅꯇꯒꯤ ꯅꯨꯃꯤꯠ 25 ꯂꯩꯔꯒ ꯄꯨꯂꯤꯁ ꯕꯖꯥꯔ, ꯍꯧꯖꯤꯛꯅ ꯌꯥꯏꯁ꯭ꯀꯨꯜꯒꯤ ꯃꯐꯝ ꯑꯁꯤꯗ ꯏꯍꯧ ꯑꯗꯨꯒꯤ ꯃꯤꯐꯝꯗ ꯏꯔꯥꯕꯣꯠꯅ ꯋꯥ ꯉꯥꯡꯕꯗ, ꯑꯩꯈꯣꯏꯅ ꯇꯦꯂꯤꯒ꯭ꯔꯥꯝ ꯑꯣꯐꯤꯁꯀꯤ ꯊꯧꯗꯣꯛ ꯀꯥꯎꯐꯗꯦ꯫ ꯆꯦꯡ ꯈꯨꯌꯥ ꯑꯃ ꯄꯤꯌꯨ ꯍꯥꯏꯔꯨꯕꯗ ꯅꯣꯡꯃꯩ ꯕꯠ, ꯁꯪꯒꯤꯟ ꯑꯃꯁꯨꯡ ꯆꯦꯡ ꯈꯨꯌꯥ ꯑꯃꯒꯤ ꯃꯍꯨꯠꯇ ꯏꯈꯦꯡꯅ ꯄꯤꯔꯛꯈꯤꯕ ꯑꯩꯈꯣꯏꯅ ꯖꯦꯜ ꯆꯪꯕ ꯀꯤꯐꯝ ꯊꯣꯛꯇꯦ꯫ ꯑꯁꯨꯝꯅ ꯃꯍꯥꯛꯅ ꯖꯅꯋꯥꯔꯤ 7, ꯏꯪ 1940ꯒꯤ ꯃꯤꯐꯝꯗ ꯍꯥꯏꯔꯨꯕꯒꯤꯗꯃꯛ ꯏꯔꯥꯕꯣꯠꯄꯨ ꯐꯥꯗꯨꯅ ꯂꯩꯉꯥꯛꯅ ꯆꯍꯤ 3 ꯀꯩꯁꯨꯝꯁꯪꯗ ꯅꯝꯁꯤꯟꯈꯤ꯫ ꯃꯇꯝꯗꯨꯒꯤ ꯈꯨꯟꯅꯥꯏ ꯑꯗꯨ ꯑꯉꯛꯄꯒꯤ ꯃꯁꯛꯅꯤ꯫ ꯈꯨꯠꯁꯦꯝꯒꯤ ꯆꯥꯛ ꯇꯥꯡꯕ ꯊꯣꯛꯍꯟꯗꯨꯅ ꯑꯋꯥꯕ ꯀꯌꯥ ꯆꯝꯖꯔꯕ ꯃꯤꯌꯥꯝꯅ ꯍꯤꯡꯅꯕꯒꯤ ꯂꯥꯟꯊꯦꯡꯅꯈꯤ꯫ ꯑꯅꯥ ꯂꯥꯌꯦꯡꯒꯤ ꯈꯨꯗꯣꯡꯆꯥꯕ ꯌꯥꯝꯅ ꯑꯋꯥꯕ ꯑꯣꯏꯔꯤꯉꯩ ꯃꯇꯝꯗꯨꯗ ꯈꯣꯡ ꯍꯥꯝꯕꯒꯤ ꯂꯥꯏꯆꯠꯁꯨ ꯁꯟꯗꯣꯛꯂꯛꯈꯤ꯫ ꯃꯇꯝꯗꯨꯒꯤ ꯆꯝꯖꯔꯕ ꯃꯤꯌꯥꯝꯅ ꯄꯦꯟꯗꯕꯒꯤ ꯄꯦꯟꯗꯕꯅ ꯊꯜꯂꯕ ꯑꯃꯝꯕ ꯄꯨꯟꯁꯤ ꯃꯔꯛ ꯑꯗꯨꯗ 1941ꯒꯤ ꯖꯅꯋꯥꯔꯤ ꯊꯥꯆꯠꯀꯤ ꯇꯥꯡ 7 ꯅꯨꯃꯤꯗꯥꯡꯋꯥꯏꯔꯝ ꯌꯥꯆꯪꯕ ꯃꯇꯨꯡꯗ ꯏꯝꯐꯥꯜꯒꯤ ꯀꯩꯁꯥꯝꯊꯣꯡ ꯊꯥꯡꯖꯝ ꯂꯩꯔꯛꯇ ꯍꯩꯁꯅꯥꯝ ꯁꯥꯒꯩꯗ ꯑꯉꯥꯡ ꯑꯃ ꯇꯥꯏꯕꯪ ꯈꯣꯡꯗꯥꯔꯛꯈꯤ꯫ ꯑꯉꯥꯡ ꯑꯗꯣ ꯌꯥꯝꯅ ꯍꯔꯥꯎ ꯃꯊꯣꯏ ꯀꯥꯅ ꯏꯄꯥꯟꯅꯆꯤꯡꯕ ꯄꯥꯡꯊꯣꯛꯄꯗꯤ ꯈꯛ ꯑꯣꯏꯈꯤꯗꯦꯗꯣ, ꯃꯔꯝꯗꯤ ꯃꯇꯝꯗꯣ ꯃꯤꯍꯨꯜ ꯆꯦꯡꯒꯨꯝ ꯆꯦꯡꯒꯥꯅꯕ ꯃꯇꯝ ꯑꯃꯅꯤ꯫ ꯑꯗꯨꯕꯨ ꯑꯉꯥꯡ ꯑꯗꯣ ꯉꯁꯤꯒꯤ ꯌꯨꯝꯊꯣꯡ ꯈꯨꯗꯤꯡꯗ ꯆꯤꯟꯐꯥ ꯄꯨꯅꯔꯕ ꯃꯃꯤꯡ ꯂꯩꯔꯕ ꯃꯅꯤꯄꯨꯔꯤ ꯊꯤꯌꯦꯇꯔꯒꯤ ꯍꯩꯁꯅꯥꯝ ꯀꯟꯍꯥꯏꯂꯥꯜ ꯑꯗꯨꯅꯤ꯫ ꯃꯍꯥꯛꯅ ꯇꯥꯏꯕꯪ ꯈꯣꯡꯗꯥꯔꯛꯄꯗ ꯉꯥꯏꯔꯤꯕ ꯄꯤꯛꯂꯤꯕ ꯅꯋꯥ ꯑꯗꯨꯅ ꯄꯂꯦꯝ ꯑꯣꯏꯕꯤ ꯃꯁꯥꯒꯤ ꯅꯨꯡꯁꯤꯖꯔꯕꯤ ꯃꯥꯏꯊꯣꯡꯕꯨ ꯃꯃꯤ ꯁꯥꯃꯤ ꯎꯕ ꯍꯧꯔꯛꯄꯗ ꯉꯥꯏꯔꯤꯕ ꯃꯇꯝꯅꯤ꯫ ꯄꯤꯛꯂꯤꯕ ꯈꯨꯠꯁꯥ ꯑꯗꯨꯕꯨ ꯄꯂꯦꯝ ꯑꯣꯏꯕꯤ ꯃꯍꯥꯛꯀꯤ ꯂꯨꯝꯕꯨ ꯂꯨꯝꯕꯨ ꯁꯥꯕ ꯃꯈꯨꯠꯅ ꯅꯨꯡꯁꯤꯅ ꯅꯥꯟꯕꯤꯕ ꯍꯧꯔꯛꯄꯗ ꯉꯥꯏꯔꯤꯕ ꯃꯇꯝꯅꯤ꯫ ꯑꯁꯨꯝꯅ ꯊꯥ 3 ꯈꯛꯇꯃꯛ ꯉꯥꯏꯔꯤꯕ ꯃꯇꯝ ꯑꯗꯨꯗ ꯇꯝꯊꯤꯔꯕ ꯑꯁꯤꯕ ꯀꯧꯕ ꯂꯥꯏ ꯑꯗꯨꯅ ꯀꯟꯍꯥꯏꯂꯥꯜꯒꯤ ꯃꯃꯥ ꯑꯗꯨꯕꯨ ꯊꯥ 3 ꯈꯛꯇꯒꯤ ꯄꯤꯛꯂꯤꯕ ꯃꯆꯥ ꯑꯗꯨꯒꯤ ꯇꯥꯏꯕꯪꯗꯒꯤ ꯁꯦꯠꯇꯨꯅ ꯄꯨꯕꯤꯈꯤ꯫ ꯃꯇꯝ ꯑꯗꯨꯒꯤ ꯈꯣꯡ ꯍꯥꯝꯕꯒꯤ ꯂꯥꯏꯅꯥ ꯂꯥꯏꯆꯠ ꯑꯆꯧꯕ ꯑꯗꯨꯅ ꯄꯨꯗꯨꯅ ꯆꯠꯈ꯭ꯔꯦ꯫ ꯀꯔꯤꯁꯨ ꯈꯪꯖꯗ꯭ꯔꯤꯕ ꯁꯨꯞꯅꯇꯒꯤ ꯊꯥ 3 ꯈꯛꯇꯃꯛ ꯉꯥꯏꯔꯤꯕ ꯑꯉꯥꯡ ꯑꯗꯣ ꯍꯥꯡꯂꯕ ꯐꯃꯨꯡꯊꯛ ꯑꯗꯨꯗ ꯃꯃꯥꯅ ꯑꯃꯨꯛ ꯀꯣꯟꯕꯤꯗ꯭ꯔꯕ ꯑꯉꯥꯡ ꯑꯃꯒꯤ ꯅꯥꯎꯁꯨꯝ ꯑꯣꯏꯍꯧꯔꯦ꯫ ꯑꯁꯨꯛ ꯊꯃꯣꯏ ꯀꯥꯏꯕ ꯇꯥꯏꯕꯪ ꯃꯄꯨꯒꯤ ꯅꯣꯡꯗꯝ ꯑꯁꯤꯕꯨ ꯇꯥꯏꯕꯪ ꯃꯤꯔꯣꯜ ꯇꯥꯗ꯭ꯔꯤꯕ ꯑꯉꯥꯡ ꯑꯗꯨꯅꯗꯤ ꯀꯗꯥꯏꯗꯒꯤ ꯈꯪꯕ ꯉꯝꯒꯅꯤ? ꯃꯃꯥꯒꯤ ꯃꯇꯝꯕꯥꯛꯇ ꯅꯤꯡꯉꯥꯏꯗꯅ ꯃꯃꯥꯒꯤ ꯃꯤꯅꯨꯡꯁꯤꯒ ꯂꯣꯏꯅꯅ ꯁꯥꯟꯅꯖꯒꯗꯕ ꯑꯉꯥꯡ ꯑꯗꯨ ꯑꯃꯨꯛꯁꯨ ꯑꯄꯣꯛꯄ ꯃꯄꯥꯒ ꯀꯥꯏꯅꯔꯦ꯫ ꯌꯨꯝꯕꯥꯜ ꯄꯨꯟꯁꯤ ꯂꯝꯕꯤꯗ ꯈꯣꯡꯗꯥꯔꯛꯄꯗ ꯉꯥꯏꯔꯤꯕ ꯑꯄꯣꯛꯄ ꯃꯄꯥꯕꯨꯡ ꯑꯗꯨꯁꯨ ꯀꯛꯉꯥꯎꯅꯅ ꯃꯇꯝ ꯈꯔ ꯂꯩꯔꯝꯂꯒ ꯃꯌꯨꯝ ꯊꯥꯗꯣꯛꯇꯨꯅ ꯑꯇꯣꯞꯄ ꯅꯨꯄꯤ ꯑꯃꯒ ꯌꯨꯝꯕꯥꯜ ꯄꯨꯟꯁꯤ ꯂꯦꯟꯃꯤꯟꯅꯈꯤ꯫ ꯄꯤꯛꯂꯤꯕ ꯑꯉꯥꯡ ꯑꯗꯨꯅ ꯃꯕꯨꯛ ꯌꯥꯎꯗ꯭ꯔꯕ ꯃꯜꯂꯕ ꯅꯥꯎꯁꯨꯝ ꯐꯃꯨꯡ ꯑꯗꯨꯗ ꯀꯅꯥꯅꯁꯨ ꯀꯣꯟꯈꯠꯄꯤꯗꯅ ꯇꯥꯝꯅ ꯀꯞꯍꯧꯔꯤ꯫ ꯑꯣꯟꯊꯣꯛꯄꯅꯤꯗ ꯇꯥꯏꯕꯪ ꯃꯄꯨ꯫ ꯃꯍꯥꯛꯀꯤ ꯑꯋꯥ ꯋꯥꯔꯤ ꯑꯃꯒꯤ ꯂꯤꯂꯥꯅꯤ, ꯀꯨꯝꯍꯩ ꯑꯃꯅꯤ꯫ ꯑꯉꯥꯡ ꯑꯗꯨꯒꯤ ꯄꯨꯟꯁꯤꯕꯨ ꯆꯥꯎꯌꯣꯛ ꯅꯥꯎꯀꯣꯟꯒꯗꯕ ꯄꯂꯦꯝ ꯄꯟꯊꯧ ꯑꯅꯤꯒꯤ ꯃꯤꯠꯌꯦꯡꯈꯥꯒꯤ ꯄꯨꯟꯁꯤ ꯋꯥꯔꯤ ꯑꯃ ꯍꯦꯛ ꯍꯧꯔꯛꯄꯒꯤ ꯋꯥꯍꯩ ꯄꯔꯦꯡ ꯑꯃ ꯐꯥꯎꯕ ꯃꯄꯨꯡ ꯐꯥꯅ ꯊꯝꯕꯤꯔꯝꯗ꯭ꯔꯦ ꯄꯤꯛꯂꯤꯕ ꯅꯋꯥ ꯑꯉꯥꯡ ꯑꯗꯣ꯫ ꯑꯗꯨꯕꯨ ꯃꯃꯥ ꯃꯄꯥ ꯑꯃꯠꯇꯁꯨ ꯅꯥꯎꯀꯣꯟꯕꯤꯅꯕ ꯂꯩꯇ꯭ꯔꯕ ꯑꯉꯥꯡ ꯑꯗꯨꯒꯤ ꯂꯥꯏꯕꯛꯀꯤ ꯋꯥꯔꯤ ꯑꯃꯗꯤ ꯀꯅꯥ ꯈꯪꯗꯅ ꯂꯣꯠꯇꯨꯅ ꯂꯩꯔꯝꯂꯦ꯫ ꯑꯗꯨꯒꯨꯝꯕ ꯃꯃꯥ ꯃꯄꯥ ꯑꯃꯠꯇꯁꯨ ꯂꯩꯇ꯭ꯔꯕ ꯑꯉꯥꯡ ꯑꯗꯨ ꯀꯟꯍꯥꯏꯂꯥꯜꯕꯨ ꯄꯣꯛꯄ ꯍꯩꯁꯅꯥꯝ ꯄꯤꯁꯛꯀꯤ ꯃꯌꯥꯝꯕ ꯍꯩꯁꯅꯥꯝ ꯑꯉꯥꯡꯇꯣꯝꯕꯤ ꯑꯃꯁꯨꯡ ꯃꯍꯥꯛꯀꯤ ꯂꯣꯏꯅꯕꯤ ꯍꯩꯁꯅꯥꯝ ꯑꯣꯡꯕꯤ ꯂꯥꯏꯁ꯭ꯔꯝ ꯅꯤꯉꯣꯜ ꯑꯒꯅꯤ ꯑꯅꯤꯅ ꯄꯤꯛꯂꯤꯕ ꯑꯉꯥꯡ ꯀꯟꯍꯥꯏꯂꯥꯜꯕꯨ ꯂꯧꯈꯠꯇꯨꯅ ꯃꯊꯥꯗ ꯆꯦꯠꯅ ꯀꯣꯟꯗꯨꯅ ꯅꯥꯎꯀꯣꯟꯈꯔꯦ꯫ ꯑꯗꯨꯕꯨ ꯑꯋꯥꯕꯗꯤ ꯄꯤꯛꯂꯤꯕ ꯑꯉꯥꯡ ꯑꯗꯨꯒꯤ ꯂꯥꯝꯂꯕ ꯃꯕꯨꯛ ꯑꯗꯨꯒꯤ ꯈꯣꯝꯂꯥꯡꯒꯤ ꯃꯍꯨꯠ ꯁꯤꯟꯅꯅꯕ ꯎꯄꯥꯏ ꯄꯥꯝꯕꯩ ꯑꯗꯨꯗꯤ ꯑꯋꯥꯕꯒꯤ ꯃꯁꯛꯅꯤ꯫ ꯃꯃꯥꯕꯣꯛ ꯑꯒꯅꯤꯅ ꯈꯣꯝꯅꯧꯕꯤ ꯀꯌꯥꯒꯤ ꯊꯣꯡꯖꯤꯟꯗ ꯂꯦꯞꯇꯨꯅ ꯈꯣꯝꯂꯥꯡꯒꯤ ꯊꯧꯖꯥꯟ ꯅꯤꯗꯨꯅ ꯑꯉꯥꯡ ꯑꯗꯨ ꯃꯕꯨꯛ ꯊꯟꯅꯅꯕ ꯍꯣꯠꯅꯔꯛꯈꯤ꯫ ꯀꯔꯤꯒꯨꯝꯕꯗ ꯑꯊꯦꯡꯕ ꯑꯍꯤꯡꯗ ꯅꯨꯡꯊꯤꯜꯗ ꯈꯣꯝꯂꯥꯡ ꯃꯍꯨꯠ ꯁꯤꯟꯅꯅꯕ ꯆꯥꯛꯀꯤ ꯆꯕꯣꯟꯅ ꯈꯣꯝꯂꯥꯡ ꯑꯣꯏꯅ ꯏꯟ, ꯑꯉꯥꯡ ꯑꯁꯤꯒꯤ ꯄꯨꯟꯁꯤ ꯑꯁꯤꯗꯇꯤ ꯀꯜꯂꯒꯦ ꯈꯟ ꯃꯄꯜ ꯑꯃꯗꯤ ꯃꯃꯥꯕꯣꯛꯅ ꯅꯥꯎꯀꯣꯟꯕꯤꯔꯛꯏ꯫ ꯑꯁꯨꯝꯅ ꯀꯟꯍꯥꯏꯂꯥꯜ ꯑꯋꯥꯕ ꯁꯦꯠꯅ ꯈꯥꯏꯅꯕꯅ ꯄꯤꯛ ꯊꯜꯂꯕ ꯄꯨꯟꯁꯤ ꯀꯧꯕ ꯂꯩꯄꯥꯛ ꯂꯩꯍꯥꯎꯒꯤ ꯄꯤꯛꯂꯤꯕ ꯀꯥꯡꯈꯨꯜ ꯑꯗꯨꯗꯒꯤ ꯄꯥꯟꯗꯣꯡ ꯑꯣꯏꯅ ꯂꯤꯈꯜꯂꯛ ꯃꯄꯨꯡ ꯃꯔꯩ ꯈꯔ ꯈꯔ ꯐꯥꯔꯛꯇꯨꯅ ꯃꯍꯩ ꯇꯝꯕꯒꯤ ꯈꯣꯡꯆꯠꯇ ꯏꯝꯐꯥꯜꯒꯤ ꯍꯧꯕꯝ ꯃꯔꯛ ꯀꯩꯁꯥꯝ ꯂꯩꯀꯥꯏꯗ ꯂꯩꯕ ꯌꯥꯝꯅ ꯂꯤꯔꯕ ꯍꯥꯏ ꯁ꯭ꯀꯨꯜ ꯑꯃ ꯑꯣꯏꯔꯤꯕ ꯈꯥ ꯏꯝꯐꯥꯜ ꯍꯥꯏ ꯁ꯭ꯀꯨꯜꯗ ꯃꯍꯩ ꯇꯝꯕ ꯍꯧꯔꯛꯈꯤ꯫ ꯀꯟꯍꯥꯏꯂꯥꯜ ꯁ꯭ꯀꯨꯜ ꯑꯁꯤ ꯆꯨꯝꯅꯒꯤ ꯃꯍꯩ ꯇꯝꯕ ꯈꯛ ꯑꯣꯏꯈꯤꯗꯦ꯫ ꯑꯄꯣꯛꯄꯤ ꯃꯃꯥ ꯀꯣꯡꯈꯥꯝ ꯅꯤꯉꯣꯜ ꯍꯩꯁꯅꯥꯝ ꯑꯣꯡꯕꯤ ꯕꯤꯗꯨꯃꯨꯈꯤꯒꯤ ꯈꯣꯏꯔꯤ ꯅꯥꯎꯐꯝ ꯇꯥꯐꯝ ꯂꯩꯀꯥꯏ ꯑꯃꯁꯨꯅꯤ꯫ ꯃꯐꯝ ꯑꯁꯤꯗꯅꯤ ꯍꯩꯁꯅꯥꯝ ꯀꯟꯍꯥꯏꯂꯥꯜꯒꯤ ꯄꯨꯟꯁꯤꯒꯤ ꯊꯤꯌꯦꯇꯔꯒꯤ ꯈꯣꯡꯆꯠ ꯍꯧꯔꯛꯈꯤꯕꯁꯨ꯫ ꯃꯐꯝ ꯑꯁꯤ ꯀꯟꯍꯥꯏꯂꯥꯜꯒꯤ ꯑꯄꯣꯛꯄꯤ ꯃꯃꯥꯒꯤ ꯂꯩꯀꯥꯏ ꯈꯣꯏꯔꯤ ꯅꯥꯎꯐꯝ ꯇꯥꯐꯝ ꯑꯣꯏꯕꯅ ꯅꯣꯡꯒꯥꯈ꯭ꯔꯕꯤ ꯏꯃꯥ ꯑꯗꯨꯅ ꯀꯟꯍꯥꯏꯂꯥꯜꯕꯨ ꯑꯕꯣꯛ ꯅꯥꯎꯀꯣꯟꯕꯒꯨꯝ ꯊꯣꯛꯈꯤ꯫ ꯀꯟꯍꯥꯏꯂꯥꯜꯅ ꯁ꯭ꯀꯨꯜ ꯑꯁꯤꯗ ꯃꯍꯩ ꯇꯝꯕ ꯃꯇꯝ ꯑꯁꯤꯗ ꯁ꯭ꯀꯨꯜꯒꯤ ꯃꯍꯩꯔꯣꯏꯁꯤꯡꯒꯤ ꯁꯦꯀ꯭ꯔꯦꯇꯔꯤ ꯐꯥꯎꯕ ꯑꯣꯏꯗꯨꯅ ꯊꯤꯌꯦꯇꯔ ꯒ꯭ꯔꯨꯞ ꯑꯃ ꯁꯦꯝꯒꯠꯇꯨꯅ ꯁꯔꯁꯋꯇꯤ ꯄꯨꯖꯥꯗ ꯗ꯭ꯔꯃꯥꯒꯤ ꯂꯨꯆꯤꯡꯕ ꯑꯦꯛꯇꯔ ꯑꯃ ꯑꯣꯏꯅ ꯕꯤꯔ ꯇꯤꯀꯦꯟꯗ꯭ꯔꯖꯤꯠꯀꯤ ꯄ꯭ꯂꯦ ꯑꯁꯤꯗ ꯃꯁꯥꯃꯛ ꯕꯤꯔ ꯇꯤꯀꯦꯟꯗ꯭ꯔꯖꯤꯠ ꯁꯥꯗꯨꯅ ꯂꯤꯂꯥ ꯁꯥꯟꯅꯈꯤ꯫ ꯃꯇꯝ ꯑꯃꯗ ꯃꯅꯤꯄꯨꯔꯒꯤ ꯁ꯭ꯀꯨꯜ ꯑꯌꯥꯝꯕ ꯁꯔꯁꯋꯇꯤ ꯄꯨꯖꯥ ꯑꯁꯤ ꯌꯥꯝꯅ ꯆꯥꯎꯅ ꯆꯥꯎꯅ ꯇꯧꯅꯔꯝꯃꯤ꯫ ꯑꯆꯥ ꯑꯊꯛ, ꯑꯍꯥꯎ ꯑꯊꯨꯝ, ꯃꯔꯨ ꯑꯣꯏꯅ ꯆꯦꯡꯄꯥꯛ ꯑꯇꯤꯡꯕ, ꯍꯋꯥꯏ ꯃꯥꯏꯔꯣꯡꯕꯤ ꯊꯣꯡꯕ ꯌꯦꯟꯗꯨꯅ ꯆꯥꯕ, ꯃꯍꯩꯒꯤ ꯂꯥꯏꯔꯦꯝꯕꯤ ꯈꯨꯔꯨꯝꯕ, ꯏꯁꯩ ꯅꯣꯡꯃꯥꯏ, ꯁꯩꯔꯦꯡ ꯊꯤꯕ, ꯗ꯭ꯔꯃꯥ ꯁꯥꯟꯅꯕ ꯃꯌꯥꯝ ꯑꯃ ꯆꯠꯊꯅꯔꯝꯃꯤ꯫ ꯃꯁꯤꯒꯤ ꯅꯨꯃꯤꯠ ꯑꯁꯤꯗ ꯃꯍꯩꯒꯤ ꯂꯥꯏꯔꯦꯝꯕꯤ ꯈꯨꯔꯨꯝꯕ, ꯑꯣꯖꯥꯕꯨ ꯈꯨꯔꯨꯝꯖꯕꯇ ꯅꯠꯇꯅ ꯌꯥꯝꯅ ꯃꯔꯨ ꯑꯣꯏꯕ ꯂꯝꯗꯝꯁꯤꯒꯤ ꯀꯜꯆꯔꯦꯜ ꯏꯝꯄꯣꯔꯇꯦꯟꯁ ꯑꯃꯁꯨ ꯑꯣꯏꯔꯝꯃꯤ꯫ ꯑꯁꯨꯝꯅ ꯁꯔꯁꯋꯇꯤ ꯄꯨꯖꯥ ꯑꯁꯤꯅ ꯑꯣꯖꯥ ꯀꯟꯍꯥꯏꯂꯥꯜꯒꯤ ꯅꯨꯡꯗ ꯂꯣꯠꯇꯨꯅ ꯂꯩꯔꯝꯕ ꯊꯤꯌꯦꯇꯔ ꯑꯥꯔꯠꯀꯤ ꯍꯩꯁꯤꯡꯕꯗꯨ ꯃꯀꯥ ꯐꯟꯅ ꯐꯣꯡꯗꯣꯛꯅꯕ ꯃꯐꯝ ꯃꯇꯝ ꯑꯃ ꯍꯥꯏꯕꯗꯨ ꯑꯣꯏꯔꯛꯈꯤ꯫ ꯑꯉꯥꯡꯗꯤ ꯅꯤꯡꯊꯥꯗ ꯈꯪꯉꯤ ꯍꯥꯏꯕꯒꯨꯝꯅ, ꯅꯣꯡꯃ ꯃꯥꯂꯦꯝꯒꯤ ꯐꯥꯎꯔꯕ ꯊꯤꯌꯦꯇꯔꯒꯤ ꯀꯟꯍꯥꯏꯂꯥꯜ ꯑꯣꯏꯔꯛꯀꯗꯕ ꯈꯣꯡꯆꯠ ꯑꯗꯨ ꯃꯐꯝ ꯑꯁꯤꯗꯒꯤ ꯍꯧꯈ꯭ꯔꯦ꯫ ꯅꯤꯡꯁꯤꯡꯕ ꯌꯥꯕꯗꯤ, ꯀꯟꯍꯥꯏꯂꯥꯜꯒꯤ ꯀꯂꯥꯒꯤ ꯈꯣꯡꯆꯠ ꯑꯁꯤꯗ ꯃꯍꯥꯛꯀꯤ ꯏꯒꯤ, ꯃꯍꯥꯛꯀꯤ ꯄꯥꯔꯤ ꯄꯨꯔꯤ ꯌꯦꯡꯂꯛꯄ ꯃꯇꯝꯗ ꯃꯐꯝ ꯑꯁꯤ ꯌꯥꯝꯅ ꯍꯦꯟꯅ ꯃꯔꯨ ꯑꯣꯏꯔꯛꯈꯤꯕꯒꯤ ꯃꯔꯝ ꯑꯃꯗꯤ ꯃꯍꯥꯛꯀꯤ ꯏꯃꯥꯒꯤ ꯄꯣꯛꯅꯐꯝ ꯁꯥꯠꯐꯝ ꯑꯣꯏꯈꯤꯕ ꯑꯁꯤꯅꯤ꯫ ꯀꯟꯍꯥꯏꯂꯥꯜꯒꯤ ꯏꯃꯨꯡ ꯃꯅꯨꯡ ꯄꯥꯔꯤ ꯄꯨꯔꯤꯗ ꯀꯟꯍꯥꯏꯂꯥꯜꯒꯤ ꯄꯨꯟꯁꯤꯗ ꯀꯂꯥꯒꯤ ꯏꯒꯤ ꯏꯐꯨꯠ ꯍꯧꯔꯛꯐꯝ ꯑꯁꯤ ꯃꯍꯥꯛꯀꯤ ꯑꯄꯣꯛꯄꯤ ꯃꯃꯥ ꯀꯣꯡꯈꯥꯝ ꯅꯤꯉꯣꯜ ꯕꯤꯗꯨꯃꯨꯈꯤ ꯑꯁꯤ ꯈꯛꯇꯅꯤ꯫ ꯕꯤꯗꯨꯃꯨꯈꯤ ꯀꯨꯝ 1940-41ꯒꯤ ꯃꯇꯝ ꯑꯗꯨꯒꯤ ꯌꯥꯝꯅ ꯃꯃꯤꯡ ꯂꯩꯕꯤ, ꯃꯨꯔꯪ ꯇꯧꯅ ꯔꯥꯁꯤ ꯂꯩꯕꯤ, ꯅꯠ ꯁꯪꯀ꯭ꯔꯤꯇꯟ ꯁꯩꯁꯛꯄꯤ ꯑꯃꯅꯤ꯫ ꯃꯍꯥꯛꯀꯤ ꯁꯩꯁꯛꯇ ꯄꯦꯟꯕꯤꯔꯗꯨꯅ ꯕꯣꯙꯆꯟꯗ꯭ꯔ ꯃꯍꯥꯔꯥꯖꯃꯛꯅ ꯃꯦꯗꯜꯅꯆꯤꯡꯕ ꯄꯤꯗꯨꯅ ꯏꯀꯥꯏ ꯈꯨꯝꯅꯈꯤꯕ ꯁꯩꯁꯛꯄꯤ ꯑꯃꯅꯤ ꯍꯥꯏꯅ ꯑꯣꯖꯥ ꯀꯟꯍꯥꯏꯂꯥꯜꯒꯤ ꯂꯣꯏꯅꯕꯤ ꯁꯛꯅꯥꯏꯔꯕꯤ ꯑꯦꯛꯇ꯭ꯔꯦꯁ ꯍꯩꯁꯅꯥꯝ ꯁꯥꯕꯤꯇ꯭ꯔꯤꯅꯁꯨ ꯍꯥꯏ꯫ ꯑꯁꯤꯒꯨꯝꯕ ꯀꯂꯥꯒꯤ ꯏ ꯑꯁꯤꯅ ꯀꯟꯍꯥꯏꯂꯥꯜꯕꯨ ꯃꯄꯨꯡ ꯐꯥꯅ ꯅꯥꯎꯀꯣꯟꯕ ꯉꯝꯂꯝꯗ꯭ꯔꯕꯁꯨ, ꯉꯁꯤꯗꯤ ꯃꯃꯥꯒꯤ ꯏ ꯑꯗꯨꯅ ꯀꯟꯍꯥꯏꯂꯥꯜꯅ ꯃꯃꯥꯒꯤ ꯃꯐꯝꯗꯒꯤ ꯃꯄꯨꯡ ꯐꯥꯕ ꯀꯂꯥꯒꯤ ꯅꯥꯎꯀꯣꯟꯖꯕ ꯍꯥꯏꯕꯗꯨ ꯑꯣꯏꯗꯨꯅ ꯃꯥꯂꯦꯝꯒꯤ ꯊꯤꯌꯦꯇꯔꯒꯤ ꯂꯩꯇꯣꯡꯗ ꯂꯦꯞꯄ ꯉꯝꯖꯗꯨꯅ ꯃꯃꯥꯒꯤ ꯈꯣꯝꯂꯥꯡꯒꯤ ꯂꯃꯟꯕꯨ ꯁꯤꯡꯕ ꯉꯝꯖꯔꯤ꯫ ꯑꯗꯨꯒ ꯑꯇꯣꯞꯄ ꯋꯥꯐꯝ ꯑꯃꯅ, ꯀꯟꯍꯥꯏꯂꯥꯜꯒꯤ ꯊꯤꯌꯦꯇꯔꯒꯤ ꯈꯣꯡꯆꯠꯇ ꯑꯆꯧꯕ ꯃꯇꯦꯡ ꯄꯥꯡꯂꯛꯈꯤꯕꯒꯤ ꯃꯇꯥꯡꯗ Kanhailal and Savitri in Making Theatre" ꯍꯥꯏꯅ ꯃꯤꯡꯊꯣꯟꯕ ꯁꯪꯒꯤꯠ ꯅꯥꯇꯛ ꯑꯦꯀꯥꯗꯃꯤꯒꯤ ꯂꯤꯡꯈꯠꯈꯤꯕ ꯆꯍꯤ 50 ꯁꯨꯔꯛꯄꯒꯤ "Published on the occasion of Ranga Swarna Golden Jubilee Theatre Festival 2003"ꯒꯤ ꯆꯦꯐꯣꯡ ꯃꯇꯨꯡ ꯏꯟꯅ ꯍꯥꯏꯔꯤꯕꯗꯤ, Fortunately, his uncle, who was the elder brother of his father, turned out to be a man deeply interested in music and theatre. Kanhailal became a devoted follower of his uncle, and through him he came to be acquainted with the traditional theatre form called Moirang Parva and the Western model of proscenium Manipuri theatre, which was just fledgling. ꯑꯩꯈꯣꯏꯒꯤ ꯑꯩꯕꯨ ꯌꯣꯛꯄꯤꯔꯤꯕ ꯑꯩꯒꯤ ꯏꯄꯜ ꯑꯁꯤ, ꯏꯄꯥ ꯑꯁꯤ, ꯑꯩꯒꯤꯗꯤ ꯏꯄꯥ ꯑꯣꯏꯔꯦ꯫ ꯃꯍꯥꯛꯁꯤ ꯗ꯭ꯔꯃꯥꯁꯤ, ꯃꯅꯤꯄꯨꯔꯒꯤ ꯗ꯭ꯔꯃꯥꯁꯤ ꯌꯦꯡꯕ ꯌꯥꯝ ꯊꯋꯥꯏ ꯌꯥꯎꯅ ꯌꯦꯡꯖꯕ, ꯔꯦꯒꯨꯂꯔꯂꯤ MDUꯁꯤꯗ ꯃꯥꯅ ꯌꯦꯡꯕ ꯆꯠꯄ ꯈꯨꯗꯤꯡꯒꯤ ꯑꯩꯁꯦ ꯄꯨꯕꯤꯕ꯫ ꯑꯗ ꯑꯉꯥꯡ ꯑꯣꯏꯔꯤꯕꯅꯤꯅ ꯈꯔ ꯑꯀꯤꯕꯒ ꯊꯣꯛꯂꯛꯄꯒꯁꯤ ꯃꯤꯠ ꯈꯨꯝꯖꯤꯜꯂꯒ ꯈꯥꯡꯉꯤꯉꯩꯒꯤ ꯃꯇꯝꯗꯨꯗꯒꯤ ꯁꯨꯝ ꯌꯦꯡꯕ ꯍꯧꯔꯛꯑꯦ꯫ ꯑꯗꯨꯅ ꯃꯇꯝ ꯑꯗꯨꯒꯤ ꯑꯩꯈꯣꯏꯅ ꯑꯉꯥꯡ ꯑꯣꯏꯔꯤꯉꯩꯗ ꯎꯈꯤꯕ MDUꯒꯤ ꯂꯤꯂꯥ ꯑꯌꯥꯝꯕꯁꯤꯡꯁꯤ ꯑꯩ ꯍꯧꯖꯤꯛ ꯀꯥꯕꯛ ꯀꯥꯕꯛ ꯁꯨꯝ ꯃꯤꯠꯇ ꯎꯕ ꯐꯪꯉꯤ, ꯋꯥꯔꯤꯗꯨ ꯀꯔꯤ ꯀꯔꯤꯅꯣ ꯍꯥꯏꯗꯨ ꯀꯥꯎꯈ꯭ꯔꯒꯁꯨ꯫ ꯃꯗꯨꯅ ꯑꯃ, ꯑꯗꯒꯤ ꯑꯇꯣꯞꯄ ꯑꯃꯅ ꯃꯇꯝ ꯑꯗꯨꯗ ꯁꯔꯁꯇꯤ ꯄꯨꯖꯥ, ꯑꯗꯨꯒ ꯑꯇꯩ ꯑꯇꯩ ꯀꯨꯝꯍꯩ ꯐꯤꯌꯣꯡꯒꯤ ꯃꯇꯝꯗ ꯑꯩꯈꯣꯏꯒꯤ ꯁꯨꯃꯥꯡ ꯂꯤꯂꯥꯁꯤ ꯌꯥꯝ ꯀꯟꯅ ꯇꯧꯔꯝꯃꯤ꯫ ꯁꯨꯃꯥꯡ ꯂꯤꯂꯥꯗ ꯐꯥꯒꯤ ꯂꯤꯂꯥꯁꯤꯡ ꯀꯔꯤꯁꯤꯡ ꯑꯗꯨꯅ ꯑꯃ ꯑꯣꯏꯈ꯭ꯔꯒ, ꯃꯣꯏꯔꯥꯡ ꯄꯔꯕꯁꯤ ꯌꯥꯝ ꯀꯟꯅ, ꯑꯗꯣ ꯃꯣꯏꯔꯥꯡ ꯄꯔꯕꯗ ꯊꯣꯡꯂꯦꯟ ꯁꯥꯕꯅꯒ ꯇꯧꯕ, ꯃꯌꯥꯝꯅ ꯇꯧꯔꯤꯒꯗꯨ ꯑꯩꯁꯨ ꯃꯇꯧ ꯇꯝꯅꯤꯡꯕ, ꯅꯨꯡꯉꯥꯏꯕ ꯄꯣꯛꯄ ꯑꯩꯉꯣꯟꯗ꯫ ꯃꯗꯨ ꯌꯦꯡꯉꯨꯔꯦ ꯍꯥꯏꯔꯦꯔꯒ ꯅꯣꯡꯉꯥꯜꯂꯒ ꯂꯩꯀꯥꯏꯗ ꯑꯩꯒꯤ ꯏꯃꯥꯟꯅꯕꯁꯤꯡ, ꯑꯩꯅ ꯍꯥꯏꯕ ꯌꯥꯒꯗꯧꯕꯁꯤꯡ ꯈꯣꯝꯃꯒ ꯑꯩꯈꯣꯏ ꯃꯉꯥ ꯇꯔꯨꯛ ꯄꯨꯟꯁꯤꯜꯂꯒ ꯂꯤꯂꯥ ꯁꯥꯟꯅꯕꯤꯑꯅ ꯁꯨꯃꯥꯡ ꯁꯨꯃꯥꯡꯗꯒ ꯂꯤꯂꯥꯒꯁꯤ ꯁꯥꯟꯅꯔꯗꯅ, ꯑꯩꯅ ꯊꯣꯡꯂꯦꯟꯒ ꯁꯥꯔꯗꯅ, ꯑꯗꯩ ꯈꯝꯕ ꯁꯥꯕ ꯀꯥꯏꯅꯁꯨ ꯇꯧꯔꯗꯅ ꯁꯨꯝ ꯍꯧꯔꯛꯄꯅꯤꯃ꯫ ꯑꯗꯨꯃꯥꯏꯅ ꯍꯧꯔꯛꯄꯗꯒꯤ ꯁꯪꯒꯣꯏꯗ ꯐꯤ ꯌꯨꯝꯗꯒꯤ ꯄꯨꯊꯣꯛꯅꯔꯒ ꯐꯤ ꯈꯜꯂꯒ MDUꯗ ꯇꯧꯔꯨꯕꯗꯨꯒꯤ, ꯌꯦꯡꯉꯨꯕꯗꯨꯒꯤ ꯃꯇꯧꯅ ꯁꯪꯒꯣꯏꯗ ꯇꯧꯏ꯫ ꯀꯣꯟ, ꯐꯤꯁꯥ ꯀꯣꯟꯗꯒ ꯇꯧꯔꯦ, ꯐꯤ ꯈꯜꯂꯒ ꯄꯨꯊꯣꯛꯑꯒ ꯁ꯭ꯀ꯭ꯔꯤꯟ ꯆꯤꯡꯉꯤꯕꯅꯤ ꯀꯥꯏꯅ ꯏꯝꯄ꯭ꯔꯣꯚꯥꯏꯁ ꯇꯧꯗꯅ, ꯑꯗꯨꯃꯥꯏꯅ ꯇꯧꯗꯅ ꯑꯗꯣꯝꯒꯤ ꯑꯄꯥꯝꯕꯗꯨ ꯁꯨꯝ ꯇꯧꯔꯛꯄ꯫ ꯃꯍꯥꯛꯅ ꯈꯥ ꯏꯝꯐꯥꯜ ꯍꯥꯏ ꯁ꯭ꯀꯨꯜꯗ ꯇꯝꯂꯤꯉꯩ ꯃꯁꯥꯗ ꯊꯤꯌꯦꯇꯔ ꯇꯧꯅꯤꯡꯕꯒꯤ ꯏꯍꯨꯜ ꯑꯁꯤꯗꯤ ꯀꯅꯥꯅꯁꯨ ꯏꯟꯁꯤꯟꯕ ꯇꯧꯗꯅ ꯍꯧꯔꯛꯈꯤ꯫ ꯃꯍꯥꯛꯅ ꯃꯍꯩꯔꯣꯏꯁꯤꯡꯒꯤ ꯁꯦꯀ꯭ꯔꯦꯇꯔꯤ ꯑꯃ ꯑꯣꯏꯅ ꯂꯤꯂꯥ ꯀꯥꯡꯕꯨ ꯑꯗꯨ ꯁꯦꯝꯗꯅ ꯃꯉꯣꯟꯗ ꯂꯩꯕ ꯐꯣꯡꯗꯣꯛꯅꯤꯡꯕꯒꯤ ꯏꯍꯨꯜ ꯑꯁꯤ ꯌꯥꯝꯅ ꯀꯟꯅ ꯂꯥꯛꯅ ꯐꯥꯅ ꯉꯝꯗꯕ ꯃꯇꯝ ꯑꯃ ꯑꯣꯏꯈꯤ꯫ ꯃꯔꯝ ꯑꯗꯨꯅ ꯁꯔꯁꯋꯇꯤ ꯄꯨꯖꯥꯒ ꯃꯔꯤ ꯂꯩꯅꯅ ꯃꯍꯩꯔꯣꯏ ꯃꯌꯥꯝ ꯄꯩꯁꯥ ꯈꯔ ꯈꯔ ꯈꯥꯏꯒꯠꯅꯗꯨꯅ ꯂꯤꯂꯥ ꯇꯝꯅꯕ ꯎꯠꯅꯕ ꯍꯣꯠꯅꯈꯤ꯫ ꯊꯤꯌꯦꯇꯔꯗ ꯄꯨꯡꯉꯥꯎ ꯉꯥꯎꯈꯤꯗꯨꯅ ꯅꯨꯃꯤꯗꯥꯡ ꯃꯌꯨꯝꯗ ꯍꯟꯗꯅ ꯁ꯭ꯀꯨꯜꯗ ꯂꯩꯊꯣꯛꯏ꯫ ꯑꯁꯣꯝꯗꯅ ꯀꯟꯍꯥꯏꯂꯥꯜꯕꯨ ꯌꯣꯛꯆꯕꯤ ꯃꯃꯥꯕꯣꯛ ꯑꯒꯅꯤꯅ ꯃꯆꯥꯕꯨ ꯌꯥꯝꯅ ꯂꯨꯅ ꯇꯧꯖꯩ꯫ ꯂꯩꯀꯥꯏꯒꯤ ꯃꯤꯌꯥꯝꯅ ꯑꯒꯅꯤꯕꯨ ꯀꯟꯍꯥꯏꯃꯥ ꯍꯥꯏꯅ ꯈꯪꯅꯩ꯫ ꯑꯌꯣꯛꯄꯤ ꯃꯃꯥꯅ ꯑꯍꯤꯡ ꯆꯨꯞꯄ ꯃꯤꯠ ꯀꯛꯂꯥ ꯑꯃꯠꯇ ꯎꯏꯁꯤꯟꯗꯅ ꯃꯆꯥ ꯍꯜꯂꯛꯄ ꯉꯥꯏꯔꯤ꯫ ꯍꯜꯂꯛꯃꯟꯗ꯭ꯔꯕꯗ ꯅꯣꯡ ꯉꯥꯟꯐꯨꯡ ꯉꯥꯟꯐꯨꯡ ꯇꯧꯔꯛꯄ, ꯃꯤꯆꯤꯛ ꯃꯤꯔꯥꯎꯈꯣꯜ ꯇꯥꯗ꯭ꯔꯕ ꯑꯍꯤꯡ ꯑꯗꯨꯗ ꯑꯀꯤꯕ ꯑꯃꯠꯇ ꯌꯥꯎꯗꯅ ꯃꯆꯥ ꯅꯨꯡꯁꯤꯕꯒꯤ ꯃꯩꯆꯥꯛꯅ ꯂꯣꯟꯅ ꯐꯃꯨꯡꯗꯒꯤ ꯍꯧꯒꯠꯇꯨꯅ ꯃꯆꯥꯅ ꯇꯝꯂꯤꯕ ꯈꯥ ꯏꯝꯐꯥꯜ ꯍꯥꯏ ꯁ꯭ꯀꯨꯜ ꯇꯝꯅ ꯂꯥꯛꯏ꯫ ꯑꯍꯤꯡꯒꯤ ꯊꯦꯡꯂꯕ ꯇꯨꯃꯤꯠ ꯐꯥꯎ ꯄꯥꯏꯗꯕ ꯃꯇꯝ ꯑꯗꯨꯗ ꯃꯧ ꯅꯍꯥ ꯑꯃꯅ ꯇꯞꯐꯤꯡ ꯇꯞꯐꯤꯡ ꯂꯥꯛꯄꯗꯨ ꯎꯕꯗ ꯉꯟꯅ ꯋꯥꯀꯤꯡ ꯆꯠꯀꯟꯕ ꯑꯍꯜ ꯑꯃꯅ ꯉꯛꯅ ꯄꯥꯈꯠꯅ, "ꯑꯁꯨꯛ ꯉꯟꯕꯁꯤꯗ ꯀꯩꯗꯧꯔꯦ? ꯀꯗꯥꯏꯗ ꯆꯠꯂꯤꯕꯅꯣ?" ꯍꯥꯏꯅ ꯍꯪꯂꯛꯄꯗ, "ꯀꯩꯅꯣ, ꯏꯆꯥ ꯊꯤꯕ ꯆꯠꯂꯤꯕꯅꯤ" ꯍꯥꯏꯅ ꯉꯁꯤꯁꯨ ꯀꯟꯍꯥꯏꯂꯥꯜꯒꯤ ꯂꯣꯏꯅꯕꯤꯅ ꯋꯥꯔꯤ ꯑꯁꯤ ꯍꯦꯛ ꯍꯦꯛ ꯂꯤꯕꯤ꯫ ꯑꯣꯖꯥ ꯀꯟꯍꯥꯏꯂꯥꯜ ꯌꯥꯝꯅ ꯃꯉꯥꯎ ꯊꯤꯅꯁꯨ ꯍꯧꯔꯛꯏ꯫ ꯁꯔꯁꯋꯇꯤ ꯄꯨꯖꯥꯒꯤ ꯂꯤꯂꯥ ꯑꯃꯗꯤ ꯑꯇꯩ ꯊꯧꯔꯝ ꯀꯌꯥꯒꯤ ꯄꯩꯁꯥ ꯈꯥꯏꯒꯠꯅꯕ ꯃꯌꯥꯝꯗꯨ ꯑꯣꯖꯥ ꯀꯟꯍꯥꯏꯂꯥꯜꯅ ꯂꯣꯏꯅ ꯄꯥꯏꯔꯝꯃꯤ꯫ ꯑꯗꯨꯕꯨ ꯁꯔꯁꯋꯇꯤ ꯄꯨꯖꯥ ꯋꯥꯠꯂꯤꯉꯩꯗ ꯄꯩꯁꯥꯗꯨ ꯂꯣꯏꯅ ꯑꯆꯥꯄꯣꯠ ꯆꯥꯃꯤꯟꯅꯕ, ꯆꯥꯊꯣꯛꯄꯗ ꯂꯣꯏꯅ ꯂꯣꯏꯈꯤ꯫ ꯀꯟꯍꯥꯏꯂꯥꯜ ꯑꯉꯥꯡ ꯑꯣꯏꯅ ꯆꯤꯟꯖꯥꯛ ꯃꯆꯜ ꯁꯨꯅ ꯆꯥꯕ ꯐꯪꯂꯛꯇꯕ, ꯃꯃꯥꯒꯤ ꯈꯣꯝꯂꯥꯡ ꯅꯤꯡꯊꯤꯅ ꯊꯛꯄ ꯐꯪꯂꯛꯇꯕꯅ ꯃꯁꯥꯒꯤ ꯃꯦꯜꯅ꯭ꯌꯨꯇ꯭ꯔꯤꯁꯟꯒꯤ ꯄ꯭ꯔꯣꯕ꯭ꯂꯦꯝ ꯌꯥꯝꯅ ꯆꯥꯎꯅ ꯂꯩ꯫ ꯃꯔꯝ ꯑꯗꯨꯅ ꯄꯩꯁꯥꯗꯨ ꯂꯣꯏꯅ ꯂꯣꯏꯁꯤꯟꯈꯤꯔꯝꯃꯤ꯫ ꯂꯤꯂꯥ ꯇꯧꯒꯅꯤ ꯍꯥꯏꯅ ꯈꯥꯏꯒꯠꯈꯤꯕ ꯄꯩꯁꯥ ꯄꯨꯝꯕ ꯑꯆꯥꯄꯣꯠ ꯆꯥꯕꯗ ꯂꯣꯏꯁꯤꯟꯈ꯭ꯔꯦ꯫ ꯑꯃꯔꯣꯝꯗ ꯃꯍꯥꯛꯄꯨ ꯌꯣꯛꯄꯤ ꯊꯥꯛꯄꯤꯔꯤꯕ ꯃꯄꯟꯊꯧ ꯃꯃꯥꯕꯣꯛꯅ ꯈꯪꯂꯛꯂꯕꯗꯤ ꯍꯥꯏꯗꯅ ꯃꯍꯥꯛꯀꯤ ꯋꯥꯈꯜ ꯄꯨꯝꯕ ꯑꯀꯤꯕꯅ ꯂꯥꯡꯒꯣꯏ ꯆꯟꯈ꯭ꯔꯦ꯫ ꯄꯥꯈꯠꯄ ꯑꯀꯤꯕꯒ ꯂꯣꯏꯅꯅ ꯃꯌꯨꯝꯗ ꯍꯟꯖꯤꯟꯗꯗꯨꯅ ꯅꯝꯕꯣꯜ ꯏꯁꯣꯛꯇ ꯂꯩꯕ ꯂꯨꯛꯃꯅꯤ ꯀꯧꯕꯤ ꯃꯔꯤ ꯃꯇꯥ ꯑꯃꯒꯤ ꯃꯌꯨꯝꯗ ꯂꯣꯠꯈꯤ꯫ ꯁꯣꯝꯗ ꯊꯤꯕ ꯐꯪꯂꯛꯇ꯭ꯔꯗꯨꯅ ꯄꯥꯝꯕꯩ ꯑꯃꯠꯇ ꯂꯩꯇ꯭ꯔꯗꯨꯅ ꯄꯥꯎꯆꯦꯗ ꯍꯥꯞꯇꯨꯅ ꯊꯤꯕꯒꯤ ꯃꯇꯥꯡꯗ ꯑꯣꯖꯥ ꯀꯟꯍꯥꯏꯂꯥꯜꯒꯤ ꯂꯣꯏꯅꯕꯤ ꯁꯥꯕꯤꯇ꯭ꯔꯤꯅ ꯍꯥꯏ꯫ ꯏꯇꯩ, ꯇꯣꯅꯨꯁꯤꯅ ꯀꯣꯏꯊꯤ ꯊꯤꯔꯦ꯫ ꯐꯪꯗ꯭ꯔꯕꯅꯤꯅ ꯈꯕꯔꯗ ꯍꯥꯞꯄꯦ꯫ ꯀꯅꯥꯒꯨꯝꯕꯅ ꯊꯦꯡꯅꯕꯤꯔꯕꯗꯤ ꯐꯩꯖꯣꯝ ꯑꯃ ꯀꯠꯆꯒꯅꯤ, ꯘꯔꯤ ꯑꯃꯁꯨ ꯀꯠꯆꯒꯅꯤ꯫ ꯀꯅꯥꯒꯨꯝꯕꯅ ꯐꯪꯕꯤꯔꯕꯗꯤ ꯄꯥꯎ ꯄꯤꯕꯤꯌꯨ꯫ ꯑꯁꯨꯝꯅ ꯄꯥꯎꯆꯦꯗ ꯍꯥꯞꯇꯨꯅ ꯊꯤꯕꯒꯤ ꯊꯧꯗꯣꯛ ꯂꯩꯈꯤ꯫ ꯑꯣꯟꯊꯣꯛꯅ ꯃꯉꯥꯎ ꯊꯤꯅ ꯍꯧꯔꯛꯈꯤ꯫ ꯑꯣꯖꯥ ꯀꯟꯍꯥꯏꯂꯥꯜ 1959ꯗ ꯈꯥ ꯏꯝꯐꯥꯜ ꯍꯥꯏ ꯁ꯭ꯀꯨꯜꯗꯒꯤ ꯃꯦꯇ꯭ꯔꯤꯛ ꯄꯥꯁ ꯇꯧꯔꯦ꯫ ꯂꯣꯏꯅꯅ ꯏꯝꯐꯥꯜ ꯀꯣꯂꯦꯖꯇ IA first year ꯇꯝꯂꯦ꯫ ꯀꯣꯂꯦꯖ ꯑꯁꯤꯗ ꯊꯤꯌꯦꯇꯔ ꯄꯥꯝꯖꯕ ꯀꯟꯍꯥꯏꯂꯥꯜ ꯂꯝꯗꯝꯁꯤꯒꯤ ꯃꯣꯗꯔꯟ ꯗ꯭ꯔꯃꯥꯒꯤ ꯂꯝꯌꯥꯟꯕꯅꯤ ꯍꯥꯏꯅ ꯈꯪꯅꯗꯨꯅ Father of Modern Manipuri Theatre ꯍꯥꯏꯅ ꯈꯪꯅꯔꯤꯕ ꯑꯣꯖꯥ ꯇꯣꯡꯕ꯭ꯔꯝ ꯒꯤꯠꯆꯟꯗ꯭ꯔ, ꯑꯁꯝꯕꯤꯗ G.C. ꯇꯣꯡꯕ꯭ꯔꯥ ꯍꯥꯏꯅ ꯈꯪꯅꯕ ꯁꯛꯅꯥꯏꯔꯕ ꯑꯣꯖꯥ ꯑꯁꯤ ꯊꯦꯡꯅꯗꯨꯅ ꯑꯣꯖꯥ ꯀꯟꯍꯥꯏꯂꯥꯜꯒꯤ ꯊꯤꯌꯦꯇꯔꯒꯤ ꯈꯣꯡꯆꯠꯇ ꯑꯅꯧꯕ ꯇꯥꯡꯀꯛ ꯑꯃ ꯑꯃꯨꯛ ꯍꯧꯈ꯭ꯔꯦ꯫ ꯃꯔꯝꯗꯤ ꯑꯣꯖꯥ G.C. ꯇꯣꯡꯕ꯭ꯔꯥꯕꯨ ꯃꯣꯗꯔꯟ ꯃꯅꯤꯄꯨꯔꯤ ꯊꯤꯌꯦꯇꯔꯒꯤ ꯐꯥꯗꯔ ꯍꯥꯏꯅ ꯈꯪꯅꯔꯤꯕꯒꯤ ꯃꯔꯝꯗꯤ ꯃꯍꯥꯛꯅ ꯃꯅꯤꯄꯨꯔꯒꯤ ꯊꯤꯌꯦꯇꯔꯒꯤ ꯇ꯭ꯔꯦꯗꯤꯁꯟ ꯑꯁꯤ ꯃꯇꯝꯗꯨꯗ ꯂꯥꯏ ꯇꯤꯟꯒꯤ ꯋꯥꯔꯤꯒꯤ ꯗ꯭ꯔꯃꯥ, ꯄꯨꯋꯥꯔꯤꯗ ꯌꯨꯝꯐꯝ ꯑꯣꯏꯕ ꯗ꯭ꯔꯃꯥ, ꯂꯥꯏꯅꯤꯡꯒ ꯃꯔꯤ ꯂꯩꯅꯕ, ꯐꯣꯛ ꯇ꯭ꯔꯦꯗꯤꯁꯟꯒ ꯃꯔꯤ ꯂꯩꯅꯕ ꯗ꯭ꯔꯃꯥ ꯀꯌꯥꯒꯤ ꯃꯁꯛ ꯑꯁꯤ ꯈꯨꯟꯅꯥꯏꯗꯨꯅ ꯃꯣꯗꯔꯟ ꯊꯤꯝ, ꯔꯤꯌꯦꯂꯤꯁꯇꯤꯛ ꯀꯦꯔꯦꯛꯇꯔ, ꯇꯣꯉꯥꯟ ꯇꯣꯉꯥꯟꯕ ꯗ꯭ꯔꯃꯥꯇꯤꯛ ꯇꯦꯛꯅꯤꯛ ꯃꯌꯥꯝ ꯑꯃ ꯁꯤꯖꯤꯟꯅꯗꯨꯅ ꯁꯣꯁꯤꯌꯦꯜ ꯔꯤꯌꯦꯂꯤꯖꯝꯗ ꯀꯟꯅ ꯆꯪꯁꯤꯜꯂꯛꯄ ꯄ꯭ꯂꯦ ꯀꯌꯥ ꯃꯍꯥꯛꯀꯤ ꯊꯤꯌꯦꯇꯔ ꯒ꯭ꯔꯨꯞ ꯁꯣꯁꯥꯏꯇꯤ ꯊꯤꯌꯦꯇꯔ ꯑꯃꯁꯨꯡ ꯃꯅꯤꯄꯨꯔꯒꯤ ꯊꯤꯌꯦꯇꯔ ꯂꯨꯞ ꯀꯌꯥꯅ ꯄꯥꯛꯅ ꯁꯟꯅ ꯁꯥꯟꯅꯔꯛꯄꯗꯒꯤꯅꯤ꯫ ꯃꯇꯥꯡ ꯑꯁꯤꯗ ꯀꯟꯍꯥꯏꯂꯥꯜꯕꯨ G.C. ꯇꯣꯡꯕ꯭ꯔꯥꯒꯤ ꯁꯣꯁꯥꯏꯇꯤ ꯊꯤꯌꯦꯇꯔꯗ ꯆꯍꯤ 3 ꯌꯥꯎꯗꯨꯅ ꯅ꯭ꯌꯨ ꯊꯤꯌꯦꯇꯔꯒꯤ ꯋꯥꯈꯜ ꯐꯪꯕ ꯍꯧꯈꯤ꯫ ꯃꯇꯝ ꯈꯔ ꯂꯩꯔꯒ ꯀꯟꯍꯥꯏꯂꯥꯜ ꯃꯍꯥꯛꯀꯤ ꯃꯄꯜꯅ ꯑꯦꯂꯥꯍꯥꯕꯥꯗꯇ ꯑꯦꯒ꯭ꯔꯤ ꯇꯝꯅꯅꯕ ꯊꯥꯏ꯫ ꯃꯍꯥꯛꯅ ꯑꯦꯂꯥꯍꯥꯕꯥꯗꯇ ꯑꯦꯒ꯭ꯔꯤ ꯇꯝꯂꯤꯉꯩ ꯃꯅꯨꯡꯗ ꯃꯍꯥꯛꯀꯤ ꯑꯍꯥꯟꯕ ꯂꯤꯂꯥ ꯂꯥꯌꯦꯡ ꯑꯍꯥꯟꯕ ꯍꯥꯏꯕ ꯗ꯭ꯔꯃꯥ ꯑꯁꯤ ꯏꯈꯤ꯫ ꯑꯦꯂꯥꯍꯥꯕꯥꯗꯇ ꯂꯩꯔꯤꯉꯩ ꯃꯇꯝꯗ ꯃꯍꯥꯛꯀꯤ ꯃꯔꯨꯞ ꯃꯄꯥꯡꯁꯤꯡ ꯆꯨꯡꯈꯥꯝ ꯒ꯭ꯌꯥꯅꯦꯁꯣꯔ, ꯃꯌꯦꯡꯕꯝ ꯑꯛꯁꯦ ꯀꯨꯃꯥꯔ, ꯁꯒꯣꯜꯁꯦꯝ ꯏꯟꯗ꯭ꯔꯀꯨꯃꯥꯔꯅꯆꯤꯡꯕ ꯊꯦꯡꯅꯗꯨꯅ ꯃꯍꯥꯛꯅ ꯂꯤꯂꯥꯒꯤ ꯃꯔꯝꯗ ꯍꯧꯗꯣꯛꯇꯨꯅ ꯏꯝꯐꯥꯜꯗ ꯀꯥꯂꯦꯟ ꯁꯨꯇꯤ ꯊꯣꯛꯂꯛꯄ ꯃꯇꯝꯗ ꯂꯤꯂꯥ ꯑꯃ ꯁꯥꯟꯅꯁꯤ ꯍꯥꯏꯕꯗꯒꯤ ꯃꯌꯥꯝꯗꯨꯅ "ꯑꯗꯨꯗꯤ ꯅꯍꯥꯛ ꯏꯔꯣ" ꯍꯥꯏꯗꯨꯅ ꯍꯥꯏꯕꯗꯒꯤ ꯂꯥꯌꯦꯡ ꯑꯍꯥꯟꯕ ꯀꯧꯕ ꯗ꯭ꯔꯃꯥ ꯑꯁꯤ ꯏꯈꯤ꯫ ꯑꯣꯖꯥ ꯀꯟꯍꯥꯏꯂꯥꯜꯅ ꯃꯇꯝꯗꯨꯒꯤ ꯃꯍꯥꯛꯀꯤ ꯃꯔꯨꯞ ꯃꯄꯥꯡꯁꯤꯡ ꯈꯔ ꯄꯨꯟꯁꯤꯟꯗꯨꯅ ꯁ꯭ꯇꯨꯗꯦꯟꯠꯁ ꯑꯥꯔꯇꯤꯁꯠ ꯑꯦꯁꯣꯁꯤꯌꯦꯁꯟ ꯀꯧꯕ ꯊꯤꯌꯦꯇꯔ ꯂꯨꯞ ꯑꯃ ꯂꯤꯡꯈꯠꯇꯨꯅ ꯃꯍꯥꯛꯀꯤ ꯏꯍꯥꯟ ꯍꯥꯟꯕ ꯂꯤꯂꯥ ꯂꯥꯌꯦꯡ ꯑꯍꯥꯟꯕ 1961ꯗ ꯏꯕ ꯑꯁꯤ ꯃꯥꯏ ꯄꯥꯛꯅ ꯃꯅꯤꯄꯨꯔ ꯗ꯭ꯔꯥꯃꯥꯇꯤꯛ ꯌꯨꯅꯤꯌꯟꯒꯤ ꯑꯣꯗꯤꯇꯣꯔꯤꯌꯝꯗ ꯃꯁꯥꯃꯛꯅ ꯗꯤꯔꯦꯛꯁꯟ ꯇꯧꯗꯨꯅ ꯎꯠꯈꯤ꯫ ꯂꯤꯂꯥ ꯑꯁꯤ ꯌꯥꯝꯅ ꯃꯥꯏ ꯄꯥꯛꯄ, ꯃꯤꯌꯥꯝꯅ ꯌꯥꯝꯅ ꯄꯥꯝꯅꯕ ꯂꯤꯂꯥ ꯑꯃ ꯑꯣꯏꯈꯤ ꯍꯥꯏꯅꯁꯨ ꯑꯦꯛꯇꯔ ꯑꯣꯏꯅ ꯁꯔꯨꯛ ꯌꯥꯈꯤꯕ ꯗꯣꯛꯇꯔ ꯃꯌꯦꯡꯕꯝ ꯑꯛꯁꯦ ꯀꯨꯃꯥꯔꯅꯁꯨ ꯍꯥꯏ꯫ ꯂꯤꯂꯥ ꯑꯁꯤ ꯑꯣꯖꯥ ꯀꯟꯍꯥꯏꯂꯥꯜꯒꯤ ꯊꯤꯌꯦꯇꯔ ꯑꯃꯁꯨꯡ ꯄꯨꯟꯁꯤꯒꯤ ꯈꯣꯡꯆꯠꯀꯤ ꯈ꯭ꯋꯥꯏꯗꯒꯤ ꯃꯔꯨ ꯑꯣꯏꯕ ꯑꯃꯁꯨ ꯑꯣꯏꯈꯤꯕꯒꯤ ꯃꯔꯝꯗꯤ ꯍꯌꯦꯡ ꯇꯨꯡꯗ ꯑꯣꯖꯥ ꯀꯟꯍꯥꯏꯂꯥꯜꯒꯤ ꯁꯥꯡꯂꯕ ꯄꯨꯟꯁꯤ ꯈꯣꯡꯂꯣꯏ ꯑꯣꯏꯅ ꯆꯠꯃꯤꯟꯅꯒꯗꯧꯔꯤꯕꯤ ꯍꯩꯁꯅꯥꯝ ꯁꯥꯕꯤꯇ꯭ꯔꯤꯁꯨ ꯅꯦꯛꯇꯨꯅ ꯑꯦꯛꯇꯔ ꯑꯃ ꯑꯣꯏꯅ ꯁꯔꯨꯛ ꯌꯥꯈꯤ꯫ ꯁꯥꯕꯤꯇ꯭ꯔꯤꯅ ꯂꯤꯂꯥ ꯑꯁꯤꯒꯤ ꯍꯦꯔꯣꯏꯟꯒꯤ ꯁꯛꯇꯝꯁꯨ ꯂꯥꯡꯈꯤ꯫ ꯂꯤꯂꯥ ꯑꯁꯤ ꯆꯥꯎꯔꯥꯛꯅ ꯀꯦꯔꯦꯛꯇꯔ 11ꯔꯣꯝ ꯆꯪꯅ ꯇꯥꯡꯀꯛ ꯑꯅꯤꯒꯤ ꯂꯤꯂꯥꯒꯤ ꯃꯔꯝꯆꯠ ꯑꯃꯗ ꯀꯟꯍꯥꯏꯂꯥꯜꯅ ꯈꯨꯠ ꯊꯥꯔꯝꯕꯅꯤ꯫ ꯂꯤꯂꯥ ꯑꯁꯤꯗ ꯑꯣꯖꯥ ꯖꯤ.ꯁꯤ. ꯇꯣꯝꯕ꯭ꯔꯥꯒ ꯂꯤꯂꯥ ꯀꯌꯥ ꯇꯧꯃꯤꯟꯅꯔꯨꯕꯒꯤ ꯈꯨꯠꯏꯗ ꯂꯤꯂꯥ ꯃꯁꯦꯝꯗ, ꯋꯥꯉꯥꯡꯗ, ꯐꯥꯒꯤꯒꯤ ꯁꯤꯖꯤꯟꯅꯕꯒꯤ ꯃꯆꯠꯇ ꯌꯥꯝꯅ ꯏꯟꯐ꯭ꯂꯨꯌꯦꯟꯁ ꯇꯧꯕ ꯂꯤꯂꯥ ꯑꯃꯅꯤ꯫ ꯂꯤꯂꯥ ꯑꯁꯤꯗ ꯁꯛꯇꯝ ꯂꯥꯡꯈꯤꯕ ꯇꯣꯉꯥꯟ ꯇꯣꯉꯥꯟꯕ ꯁꯛꯅꯥꯏꯕ ꯑꯣꯏꯈ꯭ꯔꯕ ꯑꯣꯏꯈ꯭ꯔꯕꯁꯤꯡ ꯑꯗꯨꯗꯤ ꯑꯥꯔ.ꯀꯦ. ꯔꯣꯅꯦꯟꯗ꯭ꯔꯖꯤꯠ, ꯁꯒꯣꯜꯁꯦꯝ ꯏꯟꯗ꯭ꯔꯀꯨꯃꯥꯔ, ꯗꯣꯛꯇꯔ ꯃꯌꯦꯡꯕꯝ ꯑꯛꯁꯦ ꯀꯨꯃꯥꯔ, ꯑꯥꯔ.ꯀꯦ. ꯒꯣꯄꯥꯜ ꯁꯅꯥ, ꯑꯥꯔ.ꯀꯦ. ꯔꯥꯖꯦꯟꯗ꯭ꯔ, ꯑꯥꯔ.ꯀꯦ. ꯆꯤꯡꯂꯦꯟ ꯁꯅꯥ, ꯑꯥꯔ.ꯀꯦ. ꯁꯅꯥꯌꯥꯏꯃ ꯃꯦꯘꯦꯟ, ꯀꯦ.ꯑꯩꯆ. ꯃꯦꯙꯥ ꯗꯦꯕꯤ, ꯑꯌꯦꯛꯄꯝ ꯀꯝꯂꯥ, ꯁꯥꯕꯤꯇ꯭ꯔꯤ ꯑꯁꯤꯅꯆꯤꯡꯕꯅ ꯁꯛꯇꯝ ꯂꯥꯡꯈꯤ꯫ ꯅꯤꯡꯁꯤꯡꯕ ꯌꯥꯕꯗꯤ ꯄ꯭ꯂꯦ ꯑꯁꯤꯗ ꯑꯥꯔ.ꯀꯦ. ꯁꯅꯥꯌꯥꯏꯃꯗꯤ ꯊꯤꯌꯦꯇꯔꯗ ꯄꯨꯟꯁꯤꯒꯤ ꯑꯍꯥꯟꯕ ꯑꯣꯏꯅ ꯆꯥꯏꯜ ꯑꯥꯔꯇꯤꯁ ꯑꯃ ꯑꯣꯏꯅ ꯁ꯭ꯇꯦꯖꯇ ꯈꯣꯡꯗꯥꯕ ꯍꯧꯈꯤ꯫ ꯂꯣꯏꯅꯅ ꯁ꯭ꯇꯨꯗꯦꯟꯠ ꯑꯥꯔꯇꯤꯁ ꯑꯦꯁꯣꯁꯤꯌꯦꯁꯟ ꯑꯁꯤꯅ ꯑꯣꯖꯥ ꯀꯟꯍꯥꯏꯂꯥꯜꯒꯤ ꯃꯦꯅꯀꯥ ꯍꯥꯏꯕ ꯄ꯭ꯂꯦ ꯑꯃꯁꯨ ꯁꯥꯟꯅꯈꯤ꯫ 1962ꯗꯗꯤ ꯊꯤꯌꯦꯇꯔ ꯑꯥꯔꯠꯀꯤ ꯄꯤꯊꯣꯛꯂꯛꯂꯕ ꯑꯉꯛꯄ ꯍꯩꯁꯤꯡꯕꯅ ꯂꯩꯇꯦꯡꯂꯕ ꯂꯩꯇꯦꯡꯂꯕꯤ ꯑꯅꯤ ꯑꯁꯤ ꯄꯨꯟꯁꯤ ꯂꯩꯄꯨꯜ ꯁꯦꯝꯗꯨꯅ ꯌꯨꯝꯕꯥꯜ ꯈꯣꯡꯗꯥꯃꯤꯟꯅꯔꯛꯈꯤ꯫ ꯑꯗꯨꯕꯨ ꯂꯨꯍꯣꯡ ꯈꯣꯡꯗꯥꯕꯗꯗꯤ ꯌꯦꯛ ꯊꯣꯛꯅꯩ ꯍꯥꯏꯗꯨꯅ ꯀꯩꯁꯥꯝꯊꯣꯡ ꯊꯥꯡꯖꯝ ꯂꯩꯔꯛ ꯅꯨꯄꯥ ꯃꯌꯨꯝꯗ ꯂꯨꯍꯣꯡꯈꯤ꯫ ꯆꯍꯤ ꯑꯃꯒꯤ ꯃꯇꯨꯡꯗ ꯁꯥꯕꯤꯇ꯭ꯔꯤꯁꯨ ꯂꯧꯈꯠꯈꯤ꯫ ꯆꯤꯔꯣꯝ ꯅꯤꯉꯣꯜ ꯁꯥꯕꯤꯇ꯭ꯔꯤ, ꯃꯌꯥꯡ ꯏꯝꯐꯥꯜ ꯂꯝꯗꯝꯗ 1946ꯀꯤ ꯖꯅꯨꯋꯥꯔꯤ ꯊꯥꯆꯠꯀꯤ ꯇꯥꯡ 5ꯗ ꯇꯥꯏꯕꯪ ꯈꯣꯡꯗꯥꯔꯛꯏ꯫ ꯑꯄꯣꯛꯄꯅ ꯃꯇꯝꯗꯨꯒꯤ ꯆꯤꯔꯣꯝ ꯑꯃꯨꯇꯣꯝꯕꯤ, ꯑꯄꯣꯛꯄꯤꯅ ꯆꯤꯔꯣꯝ ꯑꯣꯡꯕꯤ ꯇꯝꯄꯥꯛꯂꯩꯃ, ꯌꯥꯝꯅ ꯃꯁꯛ ꯅꯥꯏꯕ ꯕꯦꯟ ꯃꯥꯁꯇꯔꯅꯤ꯫ ꯁꯥꯕꯤꯇ꯭ꯔꯤ ꯁꯨꯞꯅꯇꯒꯤ ꯆꯍꯤ 7 ꯈꯛꯇ ꯉꯥꯏꯔꯤꯉꯩꯗꯒꯤ ꯃꯍꯥꯛꯀꯤ ꯃꯅꯦ ꯆꯤꯔꯣꯝ ꯒꯧꯔꯃꯅꯤ ꯗꯦꯕꯤꯅ ꯊꯤꯌꯦꯇꯔꯒꯤ ꯂꯝꯗ ꯄꯨꯁꯤꯟꯕꯤꯔꯛꯈꯤ꯫ ꯅꯣꯡꯒꯥꯈ꯭ꯔꯕꯤ ꯃꯅꯦ ꯆꯤꯔꯣꯝ ꯒꯧꯔꯃꯅꯤꯁꯨ ꯃꯇꯝꯗꯨꯒꯤ ꯌꯥꯝꯅ ꯃꯁꯛ ꯅꯥꯏꯕꯤ ꯑꯦꯛꯇ꯭ꯔꯦꯁ ꯑꯃꯅꯤ꯫ 1950ꯒꯤ ꯑꯊꯦꯡꯕ ꯃꯇꯝꯗꯒꯤ ꯃꯅꯤꯄꯨꯔꯒꯤ ꯈꯨꯡꯒꯪ ꯂꯣꯏꯖꯤꯡ ꯂꯣꯌꯥ ꯁꯤꯟꯅ ꯍꯧꯔꯛꯈꯤꯕ ꯑꯦꯂꯥꯡꯕꯝ ꯖꯣꯏꯆꯟꯗ꯭ꯔꯒꯤ ꯇꯨꯔꯤꯡ ꯗ꯭ꯔꯃꯥ ꯄꯥꯔꯇꯤꯗ ꯒꯧꯔꯃꯅꯤꯁꯨ ꯌꯥꯎꯗꯨꯅ ꯑꯀꯟꯕ ꯗ꯭ꯔꯃꯥꯒꯤ ꯈꯣꯡꯆꯠ ꯑꯗꯨꯅ ꯃꯅꯦ ꯒꯧꯔꯃꯅꯤꯅ ꯁꯥꯕꯤꯇ꯭ꯔꯤꯕꯨ ꯄꯨꯁꯤꯟꯗꯨꯅ ꯑꯣꯄꯦꯔꯥ ꯊꯤꯌꯦꯇꯔꯗ ꯅꯤꯃꯥꯏꯒꯤ ꯁꯛꯇꯝ ꯅꯤꯃꯥꯏ ꯁꯟꯌꯥꯁꯇ ꯂꯥꯡꯗꯨꯅ ꯊꯤꯌꯦꯇꯔꯗ ꯈꯣꯡꯗꯥꯈꯤ꯫ ꯀꯟꯍꯥꯏꯂꯥꯜ ꯑꯃꯁꯨꯡ ꯁꯥꯕꯤꯇ꯭ꯔꯤ ꯌꯨꯝꯕꯥꯟꯕꯒꯤ ꯄꯨꯟꯁꯤꯗ ꯈꯣꯡꯗꯥꯔꯕ ꯃꯇꯨꯡꯗꯗꯤ ꯑꯅꯧꯕ ꯄꯨꯟꯁꯤ ꯑꯃꯒ ꯂꯣꯏꯅꯅ ꯂꯥꯏꯔꯕ ꯀꯧꯕ ꯇꯝꯊꯤꯈ꯭ꯔꯕ ꯂꯥꯏ ꯑꯁꯤꯒ ꯑꯀꯟꯕ ꯂꯥꯟꯊꯦꯡꯅꯕꯒꯤ ꯈꯣꯡꯆꯠꯅ ꯄꯤꯛ ꯊꯟꯈ꯭ꯔꯦ꯫ ꯇꯉꯥꯏ ꯐꯗꯅ ꯊꯋꯥꯏꯗꯒꯤꯁꯨ ꯍꯦꯟꯅ ꯂꯨꯅ ꯈꯟꯖꯔꯤꯕ ꯊꯤꯌꯦꯇꯔ ꯀꯂꯥ ꯑꯗꯨ ꯃꯇꯝ ꯈꯔꯗꯗꯤ ꯁꯠꯅꯕ ꯈꯥꯏꯅꯕ ꯍꯥꯏꯕꯗꯨ ꯑꯣꯏꯈꯤ꯫ ꯇꯣꯉꯥꯟ ꯇꯣꯉꯥꯟꯕ ꯍꯤꯡꯅꯕꯒꯤ ꯄꯥꯝꯕꯩ ꯊꯤꯗꯨꯅ ꯁꯤꯟꯐꯝ ꯀꯌꯥ ꯊꯤꯕ ꯍꯧꯈꯤ꯫ ꯃꯇꯝ ꯈꯔ ꯏꯝꯐꯥꯜꯒꯤ ꯕꯥꯇꯥ ꯁꯨ ꯁ꯭ꯇꯣꯔꯒꯤ ꯁꯦꯜꯁꯃꯦꯟ ꯑꯣꯏꯅꯁꯨ ꯗꯨꯀꯥꯟ ꯐꯝꯕ ꯌꯥꯎꯈꯤ꯫ ꯃꯊꯪꯗ ꯅꯦꯁꯅꯦꯜ ꯕꯤꯜꯗꯤꯡ ꯀꯟꯁꯇ꯭ꯔꯛꯁꯟ ꯀꯝꯄꯅꯤꯗ ꯀꯦꯖꯨꯋꯦꯜ ꯀ꯭ꯂꯥꯔꯛ ꯑꯣꯏꯅ ꯊꯕꯛ ꯇꯧꯈꯤ꯫ ꯃꯁꯤꯒꯤ ꯃꯇꯨꯡꯗ ꯏꯝꯐꯥꯜꯗꯒꯤ ꯀꯤꯂꯣꯃꯤꯇꯔ 26 ꯂꯣꯝ ꯂꯥꯞꯅ ꯆꯠꯂꯒ ꯂꯩꯕ ꯃꯌꯥꯡ ꯏꯝꯐꯥꯜꯒꯤ ꯄ꯭ꯔꯥꯏꯚꯦꯠ ꯁ꯭ꯀꯨꯜ ꯑꯃꯗ ꯍꯦꯗꯃꯥꯁꯇꯔ ꯑꯣꯏꯅ ꯑꯃꯨꯛ ꯊꯕꯛ ꯇꯧꯈꯤ꯫ ꯃꯊꯪꯗ ꯈꯔ ꯁꯥꯐꯕ ꯊꯕꯛ ꯑꯃ ꯑꯣꯏꯅ ꯃꯅꯤꯄꯨꯔ ꯂꯩꯉꯥꯛꯀꯤ ꯁ꯭ꯇꯦꯇꯤꯁꯇꯤꯛꯁ ꯗꯤꯄꯥꯔꯠꯃꯦꯟꯗ ꯄ꯭ꯔꯥꯏꯃꯔꯤ ꯏꯟꯚꯦꯁꯇꯤꯒꯦꯇꯔ ꯑꯃ ꯑꯣꯏꯅ ꯑꯃꯨꯛ ꯊꯕꯛ ꯆꯪꯈꯤ꯫ ꯂꯥꯏꯔꯕ ꯀꯧꯕꯒꯤ ꯇꯝꯊꯤꯕ ꯁꯛꯂꯣꯟ ꯑꯗꯨꯅ ꯊꯤꯌꯦꯇꯔ ꯀꯧꯕ ꯀꯂꯥ ꯑꯁꯤꯒꯤ ꯄꯨꯡꯕꯥ ꯃꯇꯩ ꯃꯅꯥꯎ ꯑꯗꯨꯒꯤ ꯀꯂꯥꯒꯤ ꯃꯪꯂꯥꯟ ꯑꯗꯨꯕꯨꯗꯤ ꯈꯛ ꯊꯤꯡꯕ ꯉꯝꯈꯤꯗꯦ꯫ ꯅꯨꯡꯁꯤꯒꯤ ꯃꯩꯆꯥꯛ ꯀꯃꯜꯂꯤ꯫ ꯍꯣ, ꯅꯨꯡꯁꯤꯒꯤ ꯃꯩꯆꯥꯛ ꯀꯃꯜꯂꯤ꯫ ꯅꯣꯡꯂꯦꯟ ꯂꯥꯡꯅ ꯈꯣꯡꯉꯦ ꯅꯨꯡꯉꯣꯜꯂꯤ꯫ ꯊꯥꯖ ꯊꯥꯅꯤꯡꯊꯧ ꯑꯩꯒꯤ ꯋꯥꯕꯁꯦ ꯎꯗ꯭ꯔꯕꯣꯏ꯫ ꯂꯤꯔꯤ ꯍꯨꯝꯕ ꯃꯥꯂꯪꯕ ꯑꯩꯒꯤ ꯏꯄꯥꯎ ꯄꯨꯕꯤꯈꯣ꯫ ꯇꯝꯕꯤꯌꯨꯀꯣ ꯃꯥꯂꯪꯕ ꯅꯨꯡꯁꯤꯒꯤ ꯃꯩꯆꯥ ꯀꯃꯜꯂꯤ꯫ ꯍꯗꯨꯏ! ꯍꯩꯈꯥꯛꯄꯤ! ꯍꯦꯟꯅꯦꯝꯀꯥꯏ! ꯍꯗꯨꯏ! ꯍꯣ, ꯗꯣꯏꯋꯥꯂꯥ! ꯅꯪꯅ ꯗꯣꯏ, ꯗꯣꯏ ꯍꯥꯏꯅ ꯂꯥꯎꯕꯗꯣ ꯑꯩꯕꯨ ꯑꯃꯨꯛꯇ ꯊꯝꯕꯤꯔꯝꯃꯨꯕ꯫ ꯍꯥ? ꯃꯥ, ꯍꯗꯨꯏ ꯑꯅꯥ ꯍꯥꯟꯅꯔꯤꯉꯣ꯫ ꯍꯥ? ꯃꯥꯎ, ꯗꯣꯏ, ꯑꯅꯥ, ꯐꯔꯅꯥ, ꯔꯤꯉꯣ꯫ ꯗꯣꯏ, ꯑꯅꯥ, ꯐꯔꯅꯥ, ꯔꯤꯉꯣ꯫ ꯗꯣꯏ, ꯑꯅꯥ, ꯐꯔꯅꯥ, ꯔꯤꯉꯣ꯫ ꯗꯣꯏ, ꯑꯅꯥ, ꯐꯔꯅꯥ, ꯔꯤꯉꯣ꯫ ꯗꯣꯏ꯫ ꯍꯆꯤꯡ ꯆꯤꯡꯀꯥꯏ ꯀꯥꯎꯁꯥ, ꯄꯨꯔꯥꯏ ꯄꯨꯔꯥꯏ꯫ ꯄꯨꯟꯙꯤꯠꯇ ꯆꯪꯉꯣ, ꯄꯨꯟꯙꯤꯠꯇ꯫ ꯑꯩ ꯄꯟꯗꯤꯠ ꯑꯣꯏꯅꯤꯡꯗꯦ, ꯑꯩ ꯄꯟꯗꯤꯠ ꯑꯣꯏꯅꯤꯡꯗꯦ, ꯑꯩ ꯄꯟꯗꯤꯠ ꯑꯣꯏꯅꯤꯡꯗꯦ, ꯑꯩ ꯄꯟꯗꯤꯠ ꯑꯣꯏꯅꯤꯡꯗꯦ꯫ 1965 ꯍꯩꯁꯅꯥꯝ ꯀꯟꯍꯥꯏꯂꯥꯜꯅ ꯂꯨꯆꯤꯡꯗꯨꯅ ꯏꯝꯐꯥꯜ ꯋꯦꯁꯀꯤ ꯍꯥꯎꯕ ꯃꯔꯛꯇ ꯊꯤꯌꯦꯇꯔ ꯃꯤꯔꯔ ꯀꯧꯕ ꯊꯤꯌꯦꯇꯔ ꯂꯨꯞ ꯑꯁꯤ ꯂꯤꯡꯈꯠꯈꯤ꯫ ꯂꯣꯏꯅꯅ ꯃꯍꯥꯛꯀꯤ ꯂꯣꯏꯅꯕꯤ ꯍꯩꯁꯅꯥꯝ ꯑꯣꯡꯕꯤ ꯁꯥꯕꯤꯇ꯭ꯔꯤꯁꯨ ꯊꯤꯌꯦꯇꯔꯒꯤ ꯐꯝꯕꯥꯛꯇ ꯃꯅꯤꯡ ꯇꯝꯅ ꯆꯣꯡꯖꯕ ꯐꯪꯈꯤ꯫ ꯃꯁꯤꯒꯤ ꯃꯇꯨꯡ 1968 ꯑꯁꯤꯗꯗꯤ ꯀꯟꯍꯥꯏꯂꯥꯜ ꯃꯍꯥꯛꯅ ꯄꯥꯝꯖꯕ ꯊꯤꯌꯦꯇꯔ ꯂꯝꯕꯤ ꯑꯁꯤꯗ ꯑꯦꯁꯤꯌꯥꯒꯤ ꯌꯥꯝꯅ ꯃꯃꯤꯡ ꯂꯩꯕ ꯏꯟꯁꯇꯤꯇ꯭ꯌꯨꯠ ꯑꯃ ꯑꯣꯏꯔꯤꯕ ꯅꯦꯁꯅꯦꯜ ꯁ꯭ꯀꯨꯜ ꯑꯣꯐ ꯗ꯭ꯔꯃꯥꯗ ꯊꯤꯌꯦꯇꯔ ꯇꯝꯅꯕ ꯆꯪꯈ꯭ꯔꯦ꯫ ꯃꯍꯥꯛꯅ ꯌꯥꯝꯅ ꯄꯥꯝꯖꯅ, ꯌꯥꯝꯅ ꯈꯧꯔꯥꯡꯅ ꯉꯥꯏꯖꯔꯛꯈꯤꯕ ꯅꯦꯁꯅꯦꯜ ꯁ꯭ꯀꯨꯜ ꯑꯣꯐ ꯗ꯭ꯔꯃꯥꯗ ꯆꯪꯈ꯭ꯔꯕ ꯃꯇꯨꯡꯗ, ꯍꯤꯟꯗꯤ ꯑꯃꯁꯨꯡ ꯏꯪꯂꯤꯁ ꯂꯣꯜ ꯈꯪꯗꯦ ꯍꯥꯏꯗꯨꯅ ꯊꯥ 3 ꯈꯛꯇꯃꯛ ꯇꯝꯂꯝꯂꯒ ꯇꯥꯟꯊꯣꯛꯂꯛꯈꯤ꯫ ꯌꯨꯝꯗ ꯊꯣꯛꯂꯛꯄ ꯏꯀꯥꯏꯗꯨꯅ ꯊꯥ 3 ꯑꯃ ꯃꯃꯥꯟꯅꯕ ꯈꯪꯅ ꯇꯤꯟꯅꯖꯕ ꯑꯃꯒꯤ ꯂꯩꯐꯝꯗ ꯂꯩꯗꯨꯅ ꯈꯥꯡꯗꯨꯅ ꯂꯩꯔꯒ ꯏꯝꯐꯥꯜ ꯊꯣꯛꯂꯛꯇꯨꯅ ꯃꯁꯥꯒꯤ ꯊꯤꯌꯦꯇꯔ ꯂꯨꯞ ꯀꯂꯥꯈꯦꯇ꯭ꯔ ꯃꯅꯤꯄꯨꯔ 1969ꯒꯤ ꯖꯨꯂꯥꯏ 19ꯗ ꯂꯤꯡꯈꯠꯈꯤ꯫ ꯉꯁꯤ ꯃꯤꯌꯥꯝꯒꯤ ꯀꯂꯥꯈꯦꯇ꯭ꯔ ꯃꯅꯤꯄꯨꯔ ꯁꯦꯝꯂꯕ ꯃꯇꯨꯡꯗꯗꯤ ꯀꯟꯍꯥꯏꯂꯥꯜ ꯑꯃꯁꯨꯡ ꯁꯥꯕꯤꯇ꯭ꯔꯤꯒꯤ ꯐꯥꯖꯤꯟ ꯄꯨꯟꯁꯤꯟꯕ ꯉꯝꯗ꯭ꯔꯕ ꯊꯤꯌꯦꯇꯔ ꯀꯂꯥꯒꯤ ꯑꯦꯅꯔꯖꯤ ꯑꯗꯨ ꯃꯅꯤꯡ ꯇꯝꯅ ꯀꯂꯥꯒꯤ ꯁꯒꯣꯜ ꯑꯃꯒꯨꯝ ꯈꯨꯗꯨꯞ ꯊꯥꯅ ꯆꯦꯟꯕ ꯍꯧꯔꯛꯈꯤ꯫ ꯂꯥꯏꯕꯛ ꯐꯕ ꯍꯥꯏꯕ ꯋꯥꯍꯩꯒꯤ ꯋꯥꯍꯟ ꯑꯃ ꯑꯣꯏꯅ ꯀꯟꯍꯥꯏꯂꯥꯜ ꯃꯅꯤꯄꯨꯔ ꯂꯩꯕꯥꯛꯀꯤ Departmental Drama Unit of Publicityꯒꯤ department ꯑꯁꯤꯒꯤ ꯄ꯭ꯔꯣꯗ꯭ꯌꯨꯁꯔꯒꯤ ꯁꯔꯚꯤꯁ ꯑꯃ ꯐꯪꯂꯦ꯫ ꯑꯗꯨꯕꯨ ꯊꯕꯛ ꯑꯁꯤ ꯆꯍꯤ 10ꯔꯣꯝꯇꯃꯛ ꯇꯧꯔꯝꯂꯒ ꯃꯍꯥꯛꯀꯤ ꯊꯤꯌꯦꯇꯔꯒꯤ ꯅꯤꯡꯇꯝꯕ ꯈꯣꯡꯆꯠꯇ ꯈꯨꯔꯧꯒꯤ ꯈꯨꯔꯧ ꯉꯥꯛꯇ ꯉꯥꯏꯔꯛꯄ ꯑꯣꯏꯅ ꯊꯕꯛ ꯑꯁꯤ ꯊꯥꯗꯣꯛꯈꯤ꯫ ꯃꯗꯨꯗꯒꯤꯗꯤ ꯀꯟꯍꯥꯏꯂꯥꯜꯅ ꯑꯀꯟꯕ ꯄ꯭ꯔꯣꯐꯦꯁꯅꯦꯜ ꯊꯤꯌꯦꯇꯔ ꯇꯧꯒꯦ ꯆꯞ ꯌꯨꯡꯅ ꯈꯜꯂꯗꯨꯅ ꯌꯥꯝꯅ ꯁꯤꯔꯤꯌꯁ ꯑꯣꯏꯅ ꯊꯤꯌꯦꯇꯔ ꯇꯧꯃꯤꯟꯅꯕ ꯌꯥꯕ, ꯋꯥꯈꯜ ꯇꯤꯟꯅꯕ ꯊꯤꯌꯦꯇꯔꯒꯤ ꯃꯤꯑꯣꯏ ꯀꯌꯥ ꯊꯤꯕ ꯍꯧꯔꯛꯈꯤ꯫ ꯇꯥꯡꯀꯛ ꯑꯁꯤꯗꯅꯤ ꯁꯨꯞꯅꯇꯒꯤ ꯆꯍꯤ 36 ꯂꯣꯝꯇꯪ ꯍꯤꯡꯂꯝꯕ ꯃꯅꯤꯄꯨꯔꯒꯤ ꯊꯤꯌꯦꯇꯔꯒꯤ ꯌꯥꯝꯅ ꯆꯪꯊꯣꯛꯄ ꯄꯨꯈ꯭ꯔꯝꯕꯝ ꯁꯥꯃꯨ ꯊꯦꯡꯅꯈꯤꯕ꯫ ꯄꯨꯈ꯭ꯔꯝꯕꯝ ꯁꯥꯃꯨꯕꯨ ꯊꯦꯡꯅꯕꯒꯤ ꯃꯇꯥꯡꯗ ꯑꯣꯖꯥ ꯍꯩꯁꯅꯥꯝ ꯀꯟꯍꯥꯏꯂꯥꯜꯅ ꯃꯁꯥꯃꯛꯅ ꯏꯕ ꯁꯦꯃꯤꯅꯥꯔ ꯄꯦꯄꯔ ꯑꯃꯗ ꯑꯁꯨꯝꯅ ꯏꯔꯝꯃꯤ꯫ ꯁꯣꯛ 1969ꯒꯤ ꯖꯨꯂꯥꯏ 19ꯗ ꯀꯂꯥꯈꯦꯇ꯭ꯔꯒꯤ ꯑꯍꯥꯟꯕ ꯗꯥꯛꯇꯔ ꯀꯃꯜꯅ ꯏꯕ ꯗꯦꯕꯖꯥꯅꯤ ꯄꯨꯊꯣꯛꯂꯕ ꯃꯇꯨꯡꯒꯤ ꯋꯥꯔꯤꯅꯤ꯫ ꯁꯥꯃꯨꯒ ꯑꯩꯒ ꯏꯍꯥꯟ ꯍꯥꯟꯅ ꯈꯪꯅꯕ ꯅꯨꯃꯤꯠ ꯑꯗꯨꯃꯛꯇꯤ ꯀꯥꯎꯈ꯭ꯔꯦ꯫ ꯆꯍꯤꯗꯨꯒꯤ ꯀꯥꯂꯦꯟ ꯂꯣꯏꯗ꯭ꯔꯤꯉꯩꯒꯤ ꯃꯇꯝꯅꯤ꯫ ꯂꯤꯂꯥꯗ ꯊꯋꯥꯏ ꯌꯥꯎꯕ ꯅꯍꯥ ꯈꯔ ꯊꯤꯔꯛꯄꯒꯤ ꯈꯣꯡꯖꯪꯗ ꯑꯩꯒꯤ ꯃꯔꯨꯞ ꯑꯃ ꯑꯅꯤꯅ ꯂꯝꯖꯤꯡꯗꯨꯅ ꯎꯔꯤꯄꯣꯛ, ꯍꯧꯖꯤꯛꯅ RMC ꯐꯥꯎꯅꯕ ꯂꯝꯕꯤꯁꯤꯗ ꯆꯠꯂꯒ ꯃꯍꯥꯛꯄꯨ ꯎꯅꯔꯨꯏ꯫ ꯃꯇꯝꯗꯨꯒꯤ ꯂꯤꯂꯥ ꯌꯥꯎꯕꯤ ꯑꯦꯛꯇ꯭ꯔꯦꯁ ꯑꯃꯒꯤ ꯃꯌꯨꯝꯅꯤ ꯍꯥꯏ꯫ ꯃꯍꯥꯛꯁꯨ ꯃꯐꯝꯗꯨꯗ ꯂꯩ ꯍꯥꯏꯅ ꯎꯅꯔꯨꯕꯅꯤ꯫ ꯅꯨꯃꯤꯠꯇꯨꯒꯤ ꯃꯍꯥꯛꯀꯤ ꯑꯆꯝꯕ ꯃꯥꯏꯊꯣꯡ ꯑꯅꯧꯕ ꯃꯤ ꯑꯃ ꯍꯦꯛ ꯎꯅꯕꯗ ꯐꯣꯡꯗꯣꯛꯈꯤꯕ ꯃꯣꯃꯣꯟ ꯃꯤꯅꯣꯛ ꯑꯩꯒꯤ ꯄꯨꯛꯅꯤꯡꯗ ꯍꯧꯖꯤꯛ ꯐꯥꯎꯕ ꯃꯃꯤ ꯇꯥꯔꯤ꯫ ꯃꯍꯥꯛ ꯍꯥꯔꯃꯣꯅꯤꯌꯝ ꯈꯣꯡꯗꯨꯅ ꯏꯁꯩ ꯑꯧꯔꯥꯏꯔꯝꯃꯤ꯫ ꯑꯁꯨꯝꯅ ꯃꯅꯤꯄꯨꯔꯤ ꯊꯤꯌꯦꯇꯔꯒꯤ ꯃꯄꯥꯔꯤ ꯑꯦꯛꯂꯕ꯭ꯌ ꯑꯅꯤ ꯊꯦꯡꯅꯈꯤꯕꯒꯤ ꯋꯥꯔꯤ ꯑꯁꯤ ꯑꯣꯖꯥ ꯀꯟꯍꯥꯏꯂꯥꯜꯅ ꯊꯝꯕꯤꯔꯝꯃꯤ꯫ ꯃꯈꯥ ꯇꯥꯅ ꯑꯣꯖꯥ ꯀꯟꯍꯥꯏꯂꯥꯜ ꯑꯃꯁꯨꯡ ꯄꯨꯈ꯭ꯔꯝꯕꯝ ꯁꯥꯃꯨ ꯋꯔꯛ ꯇꯧꯃꯤꯟꯅꯈꯤꯕꯒꯤ ꯃꯇꯥꯡꯗꯁꯨ ꯄꯦꯄꯔ ꯑꯁꯤꯗ ꯑꯁꯨꯝꯅ ꯏꯔꯤ꯫ ꯁꯣꯛ 70ꯒꯤ ꯑꯉꯟꯕ ꯃꯇꯝꯅꯤ꯫ ꯀꯣꯅꯨꯡ ꯂꯝꯄꯥꯛꯇ ꯁꯨꯃꯥꯡ ꯂꯤꯂꯥꯒꯤ ꯐꯝꯄꯥꯛꯇ ꯎꯠꯈꯤꯕ ꯇꯝꯅꯂꯥꯏꯗ ꯃꯍꯥꯛꯀ ꯑꯩꯍꯥꯛꯀ ꯑꯣꯖꯥ ꯑꯣꯏꯃꯤꯟꯅꯈꯤ꯫ ꯀꯕꯨꯏ ꯀꯩꯑꯣꯏꯕ ꯅꯅꯤꯡ ꯅꯃꯥꯡ ꯍꯣꯇ꯭ꯔꯣꯡ ꯍꯣ ꯃꯍꯥꯛꯅ ꯁꯨꯔ ꯄꯥꯟꯈꯤ꯫ ꯃꯁꯤꯅꯤ ꯄꯨꯟꯁꯤ ꯐꯝꯄꯥꯛ ꯀꯨꯝꯍꯩ ꯋꯥꯔꯤ, ꯃꯁꯤꯅꯤ ꯄꯨꯟꯁꯤ ꯐꯝꯄꯥꯛ ꯀꯨꯝꯍꯩ ꯋꯥꯔꯤ꯫ ꯉꯁꯤ ꯇꯥꯏꯕꯪ ꯐꯝꯄꯥꯛꯇ ꯆꯦꯟꯅ ꯆꯣꯡꯅ ꯁꯥꯟꯅꯔꯤ, ꯉꯁꯤ ꯇꯥꯏꯕꯪ ꯐꯝꯄꯥꯛꯇ ꯆꯦꯟꯅ ꯆꯣꯡꯅ ꯁꯥꯟꯅꯔꯤ꯫